ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯩꯇꯩ, ꯋꯥꯔꯤ ꯃꯃꯤꯡꯅ ꯁꯅꯥ ꯍꯨꯔꯥꯟꯕꯤ ꯔꯥꯖꯀꯨꯃꯥꯔꯤ꯫ ꯃꯊꯥꯏ ꯊꯥꯏꯅ ꯃꯃꯥꯡꯉꯩꯗ ꯂꯣꯏꯖꯤꯡ ꯂꯩꯕꯥꯛ ꯀꯧꯕ ꯅꯤꯡꯊꯧ ꯄꯥꯟꯕ ꯂꯩꯕꯥꯛ ꯑꯃ ꯂꯩꯔꯝꯃꯤ꯫ ꯑꯗꯨꯒ ꯂꯩꯕꯥꯛ ꯑꯗꯨꯗ ꯅꯤꯡꯊꯧꯒꯤ ꯃꯆꯥꯅꯨꯄꯤ ꯁꯦꯂꯨꯡꯕꯤ ꯀꯧꯕꯤ ꯃꯁꯛ ꯃꯇꯧ ꯌꯥꯝꯅ ꯐꯖꯕꯤ ꯔꯥꯖꯀꯨꯃꯥꯔꯤ ꯑꯃꯁꯨ ꯂꯩꯔꯝꯃꯤ꯫ ꯅꯣꯡꯃ ꯅꯤꯡꯊꯧꯗꯨ ꯃꯥꯒꯤ ꯁꯦꯅꯥꯄꯇꯤꯒ ꯂꯥꯟꯃꯤ ꯈꯔꯒ ꯑꯔꯣꯟꯕ ꯁꯨꯔꯨꯡ ꯑꯃꯗ ꯋꯥ ꯈꯔ ꯇꯥꯟꯅꯔꯤ꯫ ꯁꯦꯅꯥꯄꯇꯤ ꯋꯥꯡꯂꯦꯟꯅ ꯅꯤꯡꯊꯧꯗ, "ꯏꯅꯤꯡꯊꯧ, ꯅꯨꯃꯤꯗꯥꯡ ꯑꯣꯏꯅ ꯆꯠꯄꯅ ꯐꯔꯣꯏꯗ꯭ꯔꯣ? ꯑꯌꯨꯛ ꯅꯨꯡꯊꯤꯜꯗ ꯆꯠꯂꯗꯤ ꯊꯕꯛꯁꯦ ꯏꯐꯣꯡ ꯐꯣꯡꯂꯅꯤ." ꯅꯤꯡꯊꯧꯅ, "ꯅꯨꯃꯤꯗꯥꯡꯗ ꯀꯔꯝ ꯍꯥꯏꯅ ꯆꯠꯀꯗꯣꯏꯅꯣꯅꯦ ꯋꯥꯡꯂꯦꯟ? ꯃꯩꯗꯣ ꯉꯥꯟꯅ ꯊꯥꯜꯂꯒ ꯃꯌꯥꯝꯅ ꯂꯣꯏꯅ ꯎꯠꯂꯁꯤ ꯍꯥꯏꯕ꯭ꯔꯣ? ꯑꯌꯨꯛꯇ ꯆꯠꯈ꯭ꯔ ꯂꯣꯏꯔꯦ꯫ ꯅꯃꯥ ꯅꯆꯦ ꯍꯣꯏꯅ ꯍꯪꯂꯛꯂꯒꯅ ꯁꯥ ꯇꯥꯟꯕꯅꯤ ꯍꯥꯏꯖꯤꯜꯂꯨ꯫ ꯌꯣꯝꯄꯥꯛ, ꯕꯦꯔꯆꯥꯟ 4-5 ꯁꯒꯣꯜ ꯌꯦꯞꯁꯜꯂꯨ꯫ ꯂꯥꯟꯃꯤꯆꯥ, ꯅꯣꯡ ꯉꯥꯟꯒꯗꯕ ꯀꯌꯥꯝ ꯋꯥꯠꯂꯤ? ꯁꯨꯔꯨꯡꯅꯤꯅ ꯄꯨꯡ ꯃꯝꯂꯦꯅꯦ." ꯂꯥꯟꯃꯤ ꯑꯃꯅ, "ꯏꯅꯤꯡꯊꯧ, ꯌꯦꯟ ꯈꯣꯡꯕ ꯇꯥꯕꯒ ꯊꯣꯛꯄ ꯌꯥꯔꯅꯤ." "ꯑꯣ, ꯐꯔꯦ. ꯁꯨꯔꯨꯡꯁꯤꯗ ꯉꯥꯏꯍꯥꯛ ꯂꯩꯈꯤꯁꯤ꯫ ꯁꯦꯅꯥꯄꯇꯤ ꯋꯥꯡꯂꯦꯟ, ꯅꯪ ꯑꯩꯅ ꯍꯥꯏꯔꯤꯁꯦ ꯋꯥꯈꯜꯗꯤ ꯇꯥꯏꯀꯣ?" ꯁꯦꯅꯥꯄꯇꯤ ꯋꯥꯡꯂꯦꯟꯅ ꯅꯤꯡꯊꯧꯗ, "ꯏꯅꯤꯡꯊꯧ, ꯊꯕꯛꯇꯣ ꯅꯣꯡꯃꯗ ꯂꯣꯏꯕ ꯉꯝꯗ꯭ꯔꯕꯗꯤ ꯀꯃꯥꯏꯅ ꯇꯧꯕ? ꯏꯍꯦ, ꯅꯣꯡꯃꯗ ꯂꯣꯏꯗ꯭ꯔꯗꯤ ꯅꯤꯅꯤ ꯆꯪꯍꯟꯒꯗꯣꯏꯅꯤ. ꯅꯠꯇ꯭ꯔꯅꯦ ꯏꯕꯨꯡꯉꯣ ꯅꯪꯕꯣ? ꯁꯦꯅꯥꯄꯇꯤꯅ ꯑꯁꯨꯛ ꯄꯪꯕꯁꯤꯕꯣ?" ꯃꯌꯥꯝꯗ ꯇꯨꯃꯤꯟꯅ ꯑꯃꯨꯛ ꯂꯩꯅꯩ꯫ ꯂꯥꯟꯃꯤ ꯑꯃꯅ ꯂꯥꯟꯃꯤ ꯑꯃꯗ ꯇꯨꯃꯤꯟꯅ, "ꯏꯇꯥꯎ, ꯇꯥꯕ꯭ꯔꯣ?" "ꯇꯥꯏꯅꯦ, ꯑꯗꯨꯝ ꯍꯥꯏꯔꯣ ꯀꯩꯗꯧꯒꯦ?" "ꯍꯥꯏꯔꯛꯀꯦꯀꯣ. ꯀꯔꯤꯒꯨꯝꯕ ꯏꯅꯤꯡꯊꯧꯅ ꯁꯦꯅꯥꯄꯇꯤꯁꯦ ꯁꯤꯟꯗꯣꯛꯅꯕꯒꯤ ꯋꯥꯐꯝꯒ ꯂꯥꯛꯂꯕ, ꯍꯥꯏꯗꯤ ꯏꯅꯤꯡꯊꯧꯒꯤ ꯃꯃꯥꯡꯗ ꯃꯟ ꯑꯣꯜꯂꯒ ꯌꯣꯡ ꯖꯒꯣꯏ ꯁꯥꯅꯤ." ꯂꯥꯟꯃꯤ ꯑꯃꯗꯨꯅ, "ꯅꯪꯗꯤ ꯀꯩꯒꯤ ꯌꯣꯡ ꯁꯥꯗꯣꯏꯕ? ꯑꯗꯨꯔꯣ, ꯑꯩꯒꯤ ꯍꯩꯁꯤꯡꯕꯁꯤ ꯎꯠꯂꯒ ꯁꯦꯅꯥꯄꯇꯤ ꯑꯣꯏꯒꯦ ꯍꯥꯏꯗꯣꯏꯅꯤ ꯀꯩꯅꯣ." "ꯑꯣ ꯏꯇꯥꯎ, ꯁꯦꯅꯥꯄꯇꯤ ꯍꯥꯏꯕꯁꯤꯗꯤ ꯌꯣꯡ ꯁꯥꯕ ꯍꯩꯕꯗꯨ ꯅꯠꯇꯦꯀꯣ. ꯀꯣꯛ ꯂꯤꯡꯕ ꯃꯤꯗꯨꯅꯤ, ꯃꯊꯧꯅꯥ ꯂꯩꯕ ꯃꯤꯗꯨꯅꯤ. ꯌꯣꯡ ꯁꯥꯔꯒ ꯀꯅꯥꯅ ꯁꯦꯅꯥꯄꯇꯤ ꯑꯣꯏꯅꯒꯦ?" ꯅꯤꯡꯊꯧꯗꯣ ꯂꯥꯟꯃꯤ ꯑꯅꯤꯗꯨ ꯌꯦꯡꯂꯛꯏ꯫ ꯂꯥꯟꯃꯤ ꯑꯅꯤꯗꯨ ꯇꯨꯃꯤꯟꯅ ꯂꯩ꯫ ꯇꯥꯟꯖꯥꯗꯨꯗ ꯁꯨꯔꯨꯡꯗꯨꯒ ꯅꯛꯅꯕ ꯈꯨꯜ ꯑꯃꯗ ꯌꯦꯟ ꯈꯣꯡꯂꯛꯄ ꯇꯞꯅ ꯇꯥꯏ꯫ ꯂꯥꯟꯃꯤ ꯑꯃꯅ ꯂꯦꯞꯅ ꯂꯦꯞꯅ ꯎꯏꯔꯤ ꯎꯏꯔꯤ ꯅꯤꯡꯊꯧꯗ ꯇꯞꯅ, "ꯏꯅꯤꯡꯊꯧ, ꯅꯣꯡꯉꯥꯟꯒꯗꯧꯔ ꯃꯥꯜꯂꯦ. ꯌꯦꯟ ꯐꯖꯕ ꯑꯃꯒꯤ ꯐꯖꯔꯕ ꯈꯣꯟꯖꯦꯜꯗ ꯐꯖꯔꯕ ꯌꯦꯟꯈꯣꯡ ꯑꯃ ꯄꯤꯛꯇꯛꯅ ꯂꯥꯞꯇꯛꯅ ꯅꯨꯡꯁꯤꯅ ꯈꯣꯡꯂꯛꯂꯦ." ꯅꯨꯡꯒꯤ ꯆꯤꯡ ꯉꯥꯛꯇ ꯂꯩꯕ ꯃꯐꯝ ꯑꯃꯗꯅꯤ ꯅꯤꯡꯊꯧ ꯁꯦꯅꯥꯄꯇꯤ ꯑꯃꯗꯤ ꯂꯥꯟꯃꯤ ꯀꯨꯟꯃꯨꯛꯀ ꯌꯣꯝꯄꯥꯛ ꯕꯦꯔꯆꯥꯟ ꯄꯨꯔꯒ ꯁꯒꯣꯜ ꯊꯧꯔꯒ ꯆꯪꯂꯛꯂꯤꯕꯗꯨ꯫ ꯁꯦꯅꯥꯄꯇꯤ ꯋꯥꯡꯂꯦꯟꯅ ꯅꯤꯡꯊꯧꯗ, "ꯏꯅꯤꯡꯊꯧ, ꯅꯄꯥꯗꯤ ꯈꯪꯕꯤꯔꯕ꯭ꯔꯥ?" "ꯀꯔꯤꯅꯣ ꯅꯄꯥ ꯍꯥꯏꯗꯤ?" "ꯏꯍꯦ, ꯇꯧꯒꯗꯧꯔꯤꯕ ꯃꯄꯥꯗꯣ ꯍꯥꯏꯕꯅꯤ. ꯁꯣꯏꯔꯦ. ꯍꯩ, ꯂꯩꯅꯨꯡꯗ ꯂꯩꯕ ꯄꯣꯠꯄꯨ ꯃꯄꯥ ꯀꯃꯥꯏꯅ ꯈꯪꯗꯣꯏꯅꯣꯅꯦ ꯋꯥꯡꯂꯦꯟ? ꯅꯪ ꯑꯩ ꯁꯥꯎꯍꯜꯂꯛꯀꯅꯣ. ꯅꯪꯒꯤ ꯎꯁꯤꯠ ꯊꯑꯣꯏꯗꯕ ꯃꯑꯣꯡꯗꯣ ꯍꯟꯗꯛꯇꯤ ꯇꯧꯔꯛꯀꯅꯨ ꯍꯩꯕꯣ. ꯍꯩꯇꯣꯝꯕ, ꯌꯣꯝꯄꯥꯛꯇꯨ ꯄꯨꯔꯛꯑꯣ." ꯁꯦꯅꯥꯄꯇꯤ ꯋꯥꯡꯂꯦꯟꯅ ꯌꯥꯝ ꯀꯤꯅ, "ꯀꯔꯤꯅꯣ ꯏꯅꯤꯡꯊꯧ? ꯃꯄꯥꯗꯨ ꯈꯛ ꯈꯪꯗꯕꯒꯤ ꯍꯪꯖꯕꯒꯤ ꯋꯥꯅꯤ. ꯑꯗꯨꯒ ꯌꯣꯝꯄꯥꯛꯅ ꯍꯦꯛꯇ ꯌꯥꯟꯒꯦ ꯍꯥꯏꯕꯗꯨꯗꯤ..." ꯅꯤꯡꯊꯧꯗꯨ ꯕꯤꯡ ꯂꯥꯎꯏ, "ꯑꯩꯅ ꯀꯔꯝ ꯀꯥꯟꯗ ꯌꯣꯝꯄꯥꯛꯅ ꯌꯥꯟꯒꯦ ꯍꯥꯏꯈ꯭ꯔꯒꯦ ꯍꯥ? ꯅꯪꯅ ꯀꯔꯟ ꯇꯨꯔꯟ ꯁꯨꯝ ꯉꯥꯡꯉꯤꯁꯦ ꯀꯔꯤꯒꯤꯅꯣ ꯏꯕꯨꯡꯉꯣ? ꯅꯪ ꯀꯣꯅꯨꯡꯗ ꯍꯦꯛ ꯍꯟꯕꯒ ꯅꯐꯝ ꯁꯤꯟꯗꯣꯛꯀꯦ ꯈꯪꯅꯤ. ꯅꯃꯥꯗꯣ ꯂꯧꯕ ꯌꯥꯅꯕ ꯑꯩꯅ ꯅꯪ ꯁꯦꯅꯥꯄꯇꯤ ꯍꯥꯞꯈꯤꯕꯅꯤ. ꯍꯧꯖꯤꯛꯇꯤ ꯅꯃꯥꯁꯨ ꯑꯩꯒꯤ ꯏꯇꯨ ꯑꯣꯏꯔꯦ. ꯑꯉꯥꯡ 3 ꯑꯃꯁꯨ ꯄꯣꯛꯑꯦ. ꯍꯧꯖꯤꯛ ꯅꯪ ꯅꯋꯥ ꯂꯧꯗ꯭ꯔꯦ ꯑꯩꯅ." ꯋꯥꯡꯂꯦꯟꯅ ꯅꯤꯡꯊꯧꯗ, "ꯏꯃꯥꯕꯨ ꯂꯧꯅꯤꯡ ꯂꯧꯖꯧꯅ. ꯅꯨꯄꯥ 3ꯗ ꯃꯌꯨꯝ ꯄꯥꯜꯂꯨꯔꯕꯤꯗꯨꯕꯣ." ꯅꯤꯡꯊꯧꯗ ꯂꯩꯕꯥꯛ ꯀꯟꯅ ꯇꯧꯔꯤ꯫ ꯋꯥꯡꯂꯦꯟꯅ ꯅꯤꯡꯊꯧꯗ ꯅꯣꯛꯐꯦꯠ ꯇꯧꯅ, "ꯑꯗꯨꯗꯤ ꯏꯅꯤꯡꯊꯧꯒꯤ ꯑꯉꯥꯡ 3ꯗꯨꯒ ꯊꯥꯔꯗꯤ ꯏꯃꯥꯅ ꯄꯣꯛꯄ ꯑꯉꯥꯡꯁꯦ 25 ꯁꯨꯔꯤꯅꯦꯀꯣ." ꯅꯤꯡꯊꯧꯗꯨ ꯂꯩꯕꯥꯛ ꯇꯧꯕ ꯈꯪꯂꯦꯞ ꯂꯦꯞꯄꯤ꯫ "ꯀꯔꯤ? ꯑꯉꯥꯡ 25 ꯁꯨꯔꯦ ꯍꯥꯏꯕ? ꯃꯋꯥ 3ꯂꯛ ꯅꯥꯏꯔꯨꯔꯦ ꯍꯥꯏꯕꯗꯤ ꯈꯪꯏ. ꯑꯗꯨꯒ ꯑꯉꯥꯡ 25 ꯄꯣꯛꯈ꯭ꯔꯦ ꯍꯥꯏꯕꯗꯨꯗꯤ ꯍꯩ, ꯅꯪ ꯂꯥꯟꯃꯤ ꯃꯌꯥꯝꯁꯤꯒꯤ ꯃꯃꯥꯡꯗ ꯑꯩꯕꯨ ꯎꯁꯤꯠꯇ꯭ꯔꯤꯕ꯭ꯔꯣ? ꯀꯔꯦꯝꯅꯩꯔꯥ ꯍꯥ? ꯑꯩꯗꯤ ꯄꯥꯕꯨꯡꯇꯣꯟꯗ ꯀꯔꯤ ꯀꯔꯦꯝꯅꯗꯣꯏꯕ?
Imana leisari kanda pokibane aidi. Aduine imana mayum pan mafam kutingi ai dum pubirisi. Ining thauna angang ahum ama pokpire. Aduga imana mayum paluba nupa ahumduna angang tare ama pokpire. Adudi punna angang kaya no ha. Lanmi amana ai lebakta khotlaga tinsila ura senapati wanglena haibudu nupa ahumna angang tare pokladi taret ahum kun mathoi aikhoi babung tona ahum pokpudo adumu hapchilo kun mari sure aduga ayimu hapchilo punna kaya tare ha ningthaudo lanmi singda mamitu mai hauka yengi lanmi amana yam kina aidi lairik tamakti na akhoi mana hai aduna tinsin ba haite nga ningthaudu yam sauna naksa bersandu thuna pairo haiwanglen nang ngasi thabuk subu loijri phauba wamda nganglakpa yaroi karigumba wa ma he nganglakpada nangaina yumpang ni yangadamni khabu hey lamisa noishu wamda ngangba yaroi khomba yumpak tu pairo ningthem nang agi kasilse asi tawro jalamba tari bra kaurise lanmi salamba na tazo je ningtho kari kaubo khumlakli dubu tahu je kai di kari no ha wanglen tu nokli lanmi chalamba na ningthauda kina iningthona anirak shuna korokpudu da tazo raga khumjakhiba iningthobo ngakbigani kari aina nangwanda karam kanda anira kaukraba ha karam kanda kauri noiba ningthaudu senapati wanglenda haifet yengnaga chalambada noi masigi hening maru man masiga punbadagi khajrak madrak oida pada bangangba khumbadi phajana hairene ko ha ningthaudu leibak tawna matomta yengo ai noi handak thagi kusuman piba pidabra habado ningthauda duk yam no sithoidaba wangang sanga yengo nangaina kunung hek yobaga senapati pham lokthoktabra haibado wanglendo ningthauda haifet yenglaga sidi isiga yam thuna unahudaba yari dori lanmi chalamana wanglena tumina senapati isiya di kanano ai ningthaugi nupi yahalgi masa nupi do khangjaba nang ha o kawi numidang wairam ningthaudu lanmi singduga lumlum lauba charba khawjaw ahum mari sagolda haplaga konung tamna halakli lanmi amadi khawtuda matin yotna yengli lanmi duna is lang hi khawsi hore numidang do iningthogi makhongdo aina hana hamhongnaba khudeng pairaga hekta chensiladabani aina khudeng hana pusilaga mini sing pusilakladi mina hankini khudenga singa pusilaga kana chensingi lanmi amana amu horen iningthona chak sabi sagumdo aina hana sahoge mina hankradi minaidagi hena amukton hingdoini aisi moi mayamdu konung yauri adu wanglendi masi Raskumari du kau-kauduna sensinki ningthaudu wanglendi yenglaga hadakti nasina kanba ngambri yengunang lanmi singsu ningthaugi matau tamduna nokpa yausili wanglendo konung manungda masi Raskumari du kau-kauduna thiri hoise ise phajabi ise Raskumari du kaidagi tholaklibano khangde nofet ka tawraga wanglen gi tungdagi kariya wanglen hausi do ise phajabi haiba nang adudi a konung changphamdagi mi loina tanaba kaurga changaw yadro wanglen du yam pakhatna iche aido ningthongna senapati phamlok thokani hai aduna mukarige pabungna nangi phamlok thoklise phanadi yamise iche ai handakti pabung tona lemna tharoi hai wanglendo peri ga tawraga handakti nana kangi yengu suai ise ai bukan biyu ichi ai senapati phamlok thokradi manjei tampha zawgi macha nupi do koi gi yaroi iche ise gi apama podama ai khaw ma pi gi iche Raskumari du mamit mana langkhat kre Raskumari ne wanglenda
ꯑꯩꯅ ꯄꯥꯝꯕ ꯄꯣꯠ ꯍꯥꯏꯕ ꯀꯩꯝ ꯈꯜꯂꯨꯔꯅꯨ ꯑꯩ ꯍꯣꯔꯦꯟ ꯄꯥꯕꯨꯡ ꯃꯅꯥꯛꯇ ꯆꯪꯂꯒ ꯋꯥꯔꯤ ꯁꯥꯕꯤꯒꯦ ꯑꯗꯣ ꯄꯣꯠꯇꯨꯗꯤ ꯄꯤꯌꯨꯀꯣ ꯍꯣꯏ ꯏꯆꯦ ꯅꯨꯃꯤꯗꯥꯡꯅꯤ ꯔꯥꯖꯀꯨꯃꯥꯔꯤꯗꯨ ꯇꯞꯇꯥꯈꯩ ꯀꯦꯁꯤꯜꯂꯒ ꯃꯄꯥ ꯅꯤꯡꯊꯧꯒꯤ ꯃꯅꯥꯛꯇ ꯅꯣꯛꯐꯦꯠꯀ ꯇꯧꯔꯒ ꯐꯝꯂꯤ ꯔꯥꯖꯀꯨꯃꯥꯔꯤꯅ ꯃꯄꯥ ꯅꯤꯡꯊꯧꯗ ꯄꯥꯕꯨꯡ ꯀꯩꯒꯤꯅꯣ ꯋꯥꯡꯂꯦꯟꯒ ꯈꯠꯅꯩ ꯍꯥꯏꯗꯤ ꯍꯩ ꯍꯟꯗꯛꯇꯤ ꯅꯪꯅ ꯀꯟꯕ ꯌꯥꯔꯣꯏ ꯑꯗꯣ ꯀꯩꯒꯤꯅꯣ ꯄꯥꯕꯨꯡ ꯀꯔꯤ ꯑꯣꯏꯅꯤ ꯃꯥꯒꯤ ꯃꯤ ꯎꯁꯤꯠꯇꯕꯗꯣ ꯑꯗꯨꯒꯤꯅꯤꯗꯅ ꯑꯩꯅ ꯃꯄꯥ ꯃꯁꯛ ꯈꯪꯍꯧꯗ꯭ꯔꯦꯅ ꯂꯨꯅ ꯇꯧꯕꯤꯔꯒ ꯃꯤꯒꯤ ꯃꯃꯥꯡꯗ ꯑꯗꯨꯛ ꯌꯥꯝꯅ ꯎꯁꯤꯠꯊꯑꯣꯏꯗꯕ ꯍꯩ ꯑꯩꯕꯨ ꯊꯦꯡꯃꯨ ꯏꯕꯦꯝꯃ ꯍꯟꯗꯛꯇꯤ ꯃꯥ ꯑꯩꯅ ꯁꯦꯅꯥꯄꯇꯤ ꯐꯝ ꯂꯧꯊꯣꯛꯂꯦ ꯔꯥꯖꯀꯨꯃꯥꯔꯤꯅ ꯅꯣꯛꯐꯦꯠꯀ ꯇꯧꯔꯒ ꯅꯤꯡꯊꯧꯗ ꯑꯗꯣ ꯄꯥꯕꯨꯡ ꯍꯩ ꯏꯍꯤꯒ ꯇꯧꯔꯛꯀꯅꯨꯀꯣ ꯅꯪꯁꯨ ꯌꯥꯝ ꯊꯨꯅ ꯊꯣꯛꯈ꯭ꯔꯣ ꯅꯠꯇ꯭ꯔꯕꯗꯤ ꯅꯪꯁꯨ ꯅꯁꯔꯧ ꯊꯣꯡꯉꯣꯏꯁꯅꯤ ꯔꯥꯖꯀꯨꯃꯥꯔꯤꯗꯨ ꯃꯃꯤꯠ ꯃꯅꯥ ꯑꯃꯨꯛ ꯌꯨꯡꯈꯠꯈ꯭ꯔꯦ ꯔꯥꯖꯀꯨꯃꯥꯔꯤꯗꯨ ꯃꯇꯣꯝꯇ ꯀꯩꯅꯣ ꯃꯣꯏꯅ ꯉꯥꯡꯅꯔꯤꯕꯁꯤꯡꯁꯦ ꯀꯔꯤ ꯑꯣꯏꯔꯖꯥꯠꯅꯣ ꯔꯥꯖꯀꯨꯃꯥꯔꯤꯗꯨ ꯍꯣꯠꯇꯅ ꯆꯦꯟꯊꯣꯛꯈꯤ ꯑꯗꯨꯒ ꯃꯄꯥꯅ ꯇꯨꯃꯤꯟꯅ ꯂꯦꯞꯂꯒ ꯋꯥꯡꯂꯦꯟꯒꯤ ꯄꯣꯠꯅ ꯀꯔꯤ ꯑꯗꯨꯒ ꯄꯥꯕꯨꯡꯒꯤ ꯄꯣꯠꯅ ꯀꯔꯤ ꯑꯗꯨꯕꯨ ꯊꯥꯖꯕꯗꯤ ꯄꯥꯕꯨꯡꯅ ꯍꯦꯜꯂꯤꯁꯦ ꯃꯥꯗꯤ ꯌꯥꯝ ꯄꯤꯒꯟꯕꯅꯦ ꯔꯥꯖꯀꯨꯃꯥꯔꯤꯗꯨ ꯋꯥꯡꯂꯦꯟꯒꯤ ꯃꯅꯥꯛꯇ ꯂꯥꯛꯏ ꯋꯥꯡꯂꯦꯟꯗꯨ ꯃꯁꯤꯒꯤ ꯃꯅꯥꯛꯇ ꯇꯨꯃꯤꯟꯅ ꯐꯝꯂꯤ ꯋꯥꯡꯂꯦꯟꯅ ꯃꯆꯦꯗ ꯑꯣ ꯊꯦꯝꯕ ꯌꯥꯗ꯭ꯔꯦ ꯍꯥꯏꯕ ꯊꯦꯝꯕ ꯁꯨꯛꯌꯥꯃꯛ ꯌꯥꯗ꯭ꯔꯦ ꯍꯥꯏꯕ ꯔꯥꯖꯀꯨꯃꯥꯔꯤꯅ ꯌꯥꯝ ꯅꯨꯡꯉꯥꯏꯇꯕ ꯁꯥꯔꯒ ꯁꯨꯛꯌꯥ ꯌꯥꯗ꯭ꯔꯦ ꯍꯟꯗꯛꯇꯤ ꯋꯥꯡꯂꯦꯟ ꯅꯪ ꯍꯟꯗꯛꯇꯤ ꯁꯒꯣꯜ ꯏꯔꯨꯖꯕꯒꯤ ꯊꯕꯛꯇꯣ ꯅꯪ ꯇꯧꯍꯟꯅꯤꯁꯨ ꯍꯥꯏꯍꯧꯕꯅꯤ ꯄꯥꯕꯨꯡꯅ ꯋꯥꯡꯂꯦꯟꯗꯨ ꯄꯤꯁꯨꯝꯗꯨ ꯅꯥꯝꯃꯒ ꯊꯦꯛꯀꯠꯂꯒ ꯑꯣ ꯑꯩꯕꯨ ꯁꯒꯣꯜ ꯏꯔꯨꯖꯕꯒꯤ ꯊꯕꯛ ꯑꯣꯏꯅ ꯍꯥꯞꯄꯅꯤ ꯍꯥꯏꯕ ꯔꯥꯖꯀꯨꯃꯥꯔꯤꯁꯨ ꯋꯥꯡꯂꯦꯟꯗ ꯄꯪꯍꯥꯏꯗ ꯍꯥꯏꯖꯤꯜꯂꯤ ꯔꯥꯖꯀꯨꯃꯥꯔꯤꯅ ꯍꯣꯏ ꯁꯒꯣꯜꯒꯁꯨ ꯆꯥꯛ ꯄꯨꯟꯅ ꯄꯤꯖꯅꯤꯅ ꯍꯥꯏꯍꯧꯕꯅꯤ ꯑꯉꯛꯄ ꯃꯄꯥꯅꯤ ꯄꯣꯛꯇ ꯍꯥꯏꯗꯨꯅꯕꯨ ꯑꯁꯨꯛ ꯃꯄꯨꯛꯆꯦꯜ ꯊꯦꯟꯕ ꯋꯥꯈꯜ ꯑꯩ ꯑꯣꯏꯔꯗꯤ ꯋꯥꯡꯂꯦꯟꯅ ꯑꯣ ꯑꯩꯕꯨ ꯁꯒꯣꯜꯒ ꯆꯥꯛ ꯄꯤꯖꯅꯤ ꯍꯥꯏꯕ ꯑꯌꯨꯛ ꯑꯉꯟꯕꯗꯅꯤ ꯅꯤꯡꯊꯧꯅ ꯃꯥꯒꯤ ꯀꯥꯗꯒꯤ ꯄꯣꯠ ꯃꯥꯡꯈ꯭ꯔꯦ ꯍꯥꯏꯗꯨꯅ ꯀꯞꯂꯒ ꯂꯥꯎꯔꯛꯄꯗꯨ ꯅꯤꯡꯊꯧꯅ ꯀꯟꯅ ꯍꯩ ꯀꯅꯥ ꯂꯩꯒꯦꯅꯦ ꯃꯟꯇ꯭ꯔꯤ ꯁꯦꯡꯒꯣꯏꯒꯤ ꯃꯆꯥꯅꯨꯄꯥ ꯈꯗ꯭ꯔꯛ ꯃꯄꯤꯗꯨ ꯀꯧꯔꯣ ꯑꯝꯇ ꯀꯧꯔꯛꯎꯅꯦ ꯊꯨꯅ ꯂꯥꯟꯃꯤ ꯑꯃ ꯅꯤꯡꯊꯧꯒꯤ ꯃꯅꯥꯛꯇ ꯆꯦꯟꯁꯤꯜꯂꯛꯏ ꯏꯅꯤꯡꯊꯧ ꯃꯟꯇ꯭ꯔꯤ ꯁꯦꯡꯒꯣꯏꯒꯤ ꯃꯆꯥꯅꯨꯄꯥ ꯈꯗ꯭ꯔꯛ ꯌꯥꯝꯅ ꯍꯩꯕꯗꯨꯗꯤ ꯃꯃꯤꯡ ꯀꯔꯤ ꯀꯧꯕꯒꯦ ꯍꯩ ꯈꯗ꯭ꯔꯛ ꯃꯄꯤ ꯍꯥꯏꯔꯤꯕꯗꯣ ꯃꯥꯒꯤ ꯃꯃꯤꯡꯅꯤꯅꯦ ꯈꯗ꯭ꯔꯛ ꯃꯄꯤ ꯍꯥꯏꯔꯤꯕ ꯄꯥꯈꯪ ꯃꯆꯥꯁꯤꯒꯤ ꯑꯁꯦꯡꯕ ꯃꯃꯤꯡ ꯁꯦꯂꯣꯏꯉꯝꯕ ꯀꯧꯏ ꯅꯤꯡꯊꯧꯒꯤ ꯑꯆꯥꯟꯕ ꯑꯔꯣꯟꯕ ꯃꯅꯥꯏꯅꯤ ꯑꯆꯧꯕ ꯈꯨꯡꯒꯪ ꯑꯃꯗꯒꯤꯅꯤ ꯁꯦꯂꯣꯏꯉꯝꯕ ꯑꯁꯤ ꯈꯗ꯭ꯔꯛ ꯑꯗꯨꯛꯀꯤ ꯃꯇꯤꯛ ꯍꯩ ꯃꯗꯨꯒꯤꯗꯃꯛꯅꯤ ꯅꯤꯡꯊꯧꯅ ꯑꯔꯣꯟꯕ ꯃꯅꯥꯏ ꯑꯣꯏꯅ ꯊꯝꯂꯤꯕꯁꯤ ꯑꯗꯨꯕꯨ ꯍꯧꯖꯤꯛ ꯅꯤꯡꯊꯧꯒ ꯁꯦꯂꯣꯏꯉꯝꯕꯒ ꯌꯥꯅꯈꯤꯗꯕ ꯆꯍꯤ 63 ꯍꯥꯏꯔꯛꯂꯦ ꯃꯣꯏ ꯑꯅꯤ ꯌꯥꯅꯈꯤꯗꯕꯒꯤ ꯃꯔꯝ ꯑꯁꯤ ꯅꯨꯃꯤꯠ ꯑꯗꯨ ꯁꯦꯅꯥꯄꯇꯤ ꯐꯝꯗꯨ ꯁꯦꯂꯣꯏꯉꯝꯕꯗ ꯄꯤꯒꯗꯕ ꯅꯨꯃꯤꯠꯅꯤ ꯑꯗꯨꯕꯨ ꯅꯨꯃꯤꯠꯇꯨꯗ ꯋꯥꯡꯂꯦꯟꯒꯤ ꯃꯃꯥ ꯐꯖꯕꯤꯗꯨ ꯅꯤꯡꯊꯧꯅ ꯎꯔꯨꯕꯗꯒꯤ ꯁꯦꯅꯥꯄꯇꯤ ꯐꯝꯗꯨ ꯑꯇꯣꯞꯄꯗ ꯄꯤꯔꯦ ꯍꯥꯏꯗꯨꯅ ꯈꯨꯗꯛꯇ ꯂꯥꯎꯊꯣꯔꯛꯈꯤ ꯅꯨꯃꯤꯠꯇꯨꯗꯒꯤ ꯁꯦꯂꯣꯏꯉꯝꯕꯅ ꯅꯤꯡꯊꯧꯗ ꯁꯨꯡꯌꯥ ꯌꯥꯈꯤꯗ꯭ꯔꯦ ꯁꯦꯂꯣꯏꯉꯝꯕꯗꯨ ꯂꯩꯀꯥꯏꯒꯤ ꯂꯝꯄꯥꯛ ꯑꯃꯗ ꯀꯨꯝꯍꯩ ꯑꯃ ꯀꯟꯅ ꯌꯦꯡꯂꯤ ꯀꯨꯝꯍꯩ ꯑꯗꯨꯁꯨ ꯃꯤ 10,000 ꯇꯤꯜꯂꯤ ꯂꯝꯄꯥꯛ ꯑꯗꯨꯒꯤ ꯃꯌꯥꯏꯗ ꯌꯨꯝꯃꯨꯛ ꯆꯥꯎꯕ ꯃꯣꯟ 1,000 ꯍꯦꯟꯅ ꯂꯨꯝꯒꯗꯕ ꯏꯔꯣꯏ ꯑꯆꯧꯕ ꯑꯃꯁꯨ ꯁꯥꯔꯪꯗꯨꯗ ꯐꯥꯔꯒ ꯊꯝꯂꯤ ꯊꯧꯔꯝ ꯑꯗꯨꯕꯨ ꯁꯤꯜꯂꯤ ꯂꯥꯡꯂꯤꯕꯁꯤꯡꯅ ꯀꯣꯔꯐꯨ ꯃꯅꯤꯡ ꯑꯍꯣꯕ ꯑꯃ ꯄꯥꯏꯔꯒ ꯃꯌꯥꯝ ꯇꯥꯅꯕ ꯀꯟꯅ ꯂꯥꯎꯔꯤ ꯅꯨꯄꯥ ꯑꯃꯅ ꯀꯣꯔꯐꯨ ꯑꯍꯣꯕꯗꯨ ꯊꯥꯡꯒꯠꯂꯒ ꯍꯨꯃꯥꯡ ꯑꯣꯔꯣ ꯑꯣꯔꯣ ꯇꯥꯈꯩ ꯍꯧꯖꯤꯛ ꯃꯁꯥ ꯐꯕ ꯅꯨꯄꯥꯁꯦ ꯃꯥꯏꯊꯤꯕ ꯄꯤꯕ ꯉꯝꯕ ꯀꯅꯥ ꯂꯩꯔꯤ ꯉꯝꯂꯔꯣꯏ ꯍꯥꯏꯔꯒꯅ ꯅꯤꯡꯊꯧꯅ ꯐꯥꯎꯕ ꯂꯩꯔꯒ ꯆꯥꯕ ꯉꯝꯂꯔꯣꯏꯗꯕ ꯏꯔꯣꯏ ꯁꯝꯄꯣꯠ ꯂꯥꯕꯁꯦ ꯃꯁꯥ ꯐꯕ ꯅꯨꯄꯥꯁꯤꯗ ꯃꯅꯥ ꯑꯣꯏꯅ ꯄꯤꯊꯣꯛꯆꯔꯒꯦ ꯀꯨꯝꯍꯩ ꯑꯗꯨꯕꯨ ꯌꯦꯡꯂꯤꯕ ꯃꯌꯥꯝ ꯃꯔꯛ ꯑꯗꯨꯗꯒꯤ ꯑꯆꯧ ꯀꯧꯕ ꯋꯥꯡ ꯆꯥꯎꯕ ꯅꯨꯄꯥ ꯑꯃ ꯂꯦꯞꯈꯠꯂꯛꯏ ꯑꯆꯧ ꯌꯥꯝ ꯁꯥꯎꯅ ꯅꯤꯡꯊꯧꯅ ꯆꯥꯕ ꯉꯝꯂꯔꯣꯏꯗꯕ ꯏꯔꯣꯏ ꯑꯣꯏꯔꯕꯗꯤ ꯑꯩꯅ ꯍꯥꯠꯂꯒ ꯆꯥꯕ ꯇꯥꯔꯦꯗꯣ ꯉꯁꯤꯗꯤ
이야. 그다이. mayam kita ꯊꯣꯛꯆꯒꯦꯕ. 누피 예만아. 이스. 만남시디. 토투나. 헤이. 나코도 당갈라가노. 짠 만남 얌남이 세그락도. Asaudu lampakta phalau naga songthoki somna seloi ngambadu nupadu da mun yengli seloi ngambana hausi iroi se ai yoi ga dore seloi ngambagi manakta phamba halamana karinu ne bungo punabana mi ga punaraga iroi sina nangi kamai oidoino ne karinu ipu punaba yaudadi iroi se ai yoi ba yade haiba leibrane yera ibungo angang masala laknabagi moongadi ꯑꯩꯉꯣꯟꯗ ꯇꯧꯔꯛꯀꯅꯨꯗ ꯏꯄꯨ ꯀꯔꯤꯒꯨꯝꯕ ꯏꯔꯣꯏꯁꯦ ꯑꯩꯅ ꯂꯧꯔꯕꯗꯤ ꯅꯤꯡꯊꯧꯒꯤ ꯁꯦꯅꯥꯄꯇꯤ ꯐꯝ ꯂꯥꯏꯇꯣꯟꯖꯝꯒꯤ ꯈꯗ꯭ꯔꯛ ꯃꯄꯤꯗ ꯍꯥꯞꯀꯗꯕꯅꯤ ꯍꯥꯏꯅ ꯂꯩꯕꯥꯛ ꯁꯤꯟꯕ ꯊꯨꯡꯅ ꯂꯥꯎꯔꯒ ꯆꯠꯀꯦꯔꯥ ꯑꯍꯜꯗꯨ ꯁꯦꯂꯣꯏ ꯉꯝꯕꯗ ꯌꯦꯡꯂꯒ ꯈꯗ꯭ꯔꯛ ꯃꯄꯤ ꯍꯥꯏꯗꯤ ꯀꯔꯤꯅꯣ ꯍꯥ ꯏꯕꯨꯡꯉꯣ ꯍꯣ ꯃꯌꯥꯝꯅ ꯈꯪꯅꯕ ꯑꯩꯒꯤ ꯃꯤꯡꯅꯤ ꯏꯄꯨ ꯑꯁꯦꯡꯕꯗꯤ ꯂꯥꯏꯇꯣꯟꯖꯝ ꯁꯦꯂꯣꯏ ꯉꯝꯕ ꯀꯧꯏ ꯑꯣ ꯐꯖꯩꯅꯦ ꯃꯤꯡꯗꯣ ꯑꯗꯣ ꯏꯔꯣꯏꯁꯦ ꯀꯔꯤꯒꯨꯝꯕ ꯅꯪꯅ ꯂꯧꯕ ꯉꯝꯂꯕ ꯑꯩ ꯂꯩꯕꯥꯛ ꯁꯤꯟꯕ ꯊꯨꯡꯅ ꯂꯥꯏꯇꯣꯟꯖꯝꯒꯤ ꯁꯦꯂꯣꯏ ꯉꯝꯕꯅ ꯏꯄꯨ ꯁꯦꯂꯣꯏ ꯉꯝꯕ ꯍꯥꯏꯔꯗꯤ ꯀꯅꯥꯝ ꯈꯪꯉꯔꯣꯏ ꯈꯗ꯭ꯔꯛ ꯃꯄꯤ ꯍꯥꯏꯕꯤꯌꯨ ꯁꯦꯂꯣꯏ ꯉꯝꯕꯗꯤ ꯌꯨꯝꯗ ꯂꯩꯀꯥꯏꯗ ꯈꯛ ꯀꯧꯕꯅꯤ ꯏꯄꯨꯅ ꯂꯥꯎꯔꯤꯕꯗꯣ ꯑꯩꯅ ꯌꯥꯝ ꯇꯥꯍꯟꯅꯤꯡꯕ ꯅꯨꯄꯥ ꯑꯃ ꯂꯩ ꯃꯗꯨ ꯇꯥꯅꯕ ꯂꯥꯎꯔꯒ ꯆꯠꯀꯗꯕꯅꯤ ꯏꯕꯨꯡꯉꯣ ꯑꯩꯗꯤ ꯌꯥꯝ ꯀꯟꯅ ꯂꯧꯕꯗꯤ ꯉꯝꯃꯣꯏꯍꯦ ꯑꯍꯜ ꯑꯣꯏꯔꯦ ꯈꯣꯟꯖꯦꯜ ꯁꯣꯜꯂꯦ ꯏꯄꯨ ꯑꯩ ꯃꯣꯏꯒꯤ ꯀꯣꯔꯐꯨ ꯑꯍꯣꯕꯁꯦ ꯋꯥꯏꯔꯒ ꯏꯄꯨꯗ ꯄꯤꯔꯛꯀꯅꯤ ꯑꯗꯨꯒꯤꯗꯃꯛꯇ ꯀꯔꯤꯝꯇ ꯈꯜꯂꯨꯅꯨ ꯁꯣꯝꯗ ꯅꯤꯡꯊꯧꯒꯤ ꯂꯥꯟꯃꯤ ꯈꯔ ꯁꯦꯂꯣꯏ ꯉꯝꯕꯒꯤ ꯌꯨꯝꯗ ꯁꯦꯂꯣꯏ ꯉꯝꯕꯕꯨ ꯀꯟꯅ ꯀꯧꯔꯤ ꯂꯥꯟꯃꯤ ꯑꯃꯅ ꯍꯣ ꯈꯗ꯭ꯔꯛ ꯃꯄꯤ ꯍꯣ ꯈꯗ꯭ꯔꯛ ꯃꯄꯤ ꯁꯦꯂꯣꯏ ꯉꯝꯕꯒꯤ ꯃꯄꯥ ꯊꯣꯛꯂꯛꯏ ꯃꯄꯥꯅ ꯂꯥꯟꯃꯤꯗ ꯀꯔꯤꯅꯣ ꯏꯕꯨꯡꯉꯣ ꯀꯅꯥꯅꯣ ꯅꯣꯏꯅ ꯀꯧꯔꯤꯕꯗꯨꯗꯤ ꯍꯥ ꯄꯥꯕꯨꯡ ꯈꯗ꯭ꯔꯛ ꯃꯄꯤꯕꯨ ꯂꯩꯕꯤꯕ꯭ꯔꯣ ꯑꯗꯨꯕꯨꯅꯤꯅꯦ ꯑꯩꯅ ꯍꯪꯂꯤꯁꯤꯕꯨꯡꯉꯣ ꯈꯗ꯭ꯔꯛ ꯃꯄꯤꯕꯨ ꯀꯅꯥꯅꯣꯅꯦ ꯄꯥꯕꯨꯡ ꯈꯗ꯭ꯔꯛ ꯃꯄꯤꯗꯨꯕꯨꯅꯤ ꯑꯩꯈꯣꯏꯅ ꯍꯪꯖꯔꯤꯕꯁꯦ ꯈꯗ꯭ꯔꯛ ꯃꯄꯤꯕꯨ ꯂꯩꯕ꯭ꯔꯣ ꯁꯦꯂꯣꯏ ꯉꯝꯕꯒꯤ ꯃꯄꯥꯗꯨ ꯕꯤꯡ ꯂꯥꯎꯈ꯭ꯔꯦ ꯃꯄꯥꯅ ꯂꯥꯟꯃꯤꯁꯤꯡꯗꯨꯗ ꯏꯕꯨꯡꯉꯣ ꯅꯣꯏ ꯁꯤꯗ ꯉꯥꯏꯍꯥꯛꯇ ꯂꯩꯔꯝꯃꯣ ꯍꯧꯖꯤꯛꯇ ꯑꯩꯅ ꯑꯩꯒꯤ ꯊꯥꯡꯖꯧꯗꯣ ꯂꯪꯅ ꯐꯦꯡꯈꯤꯕꯗ ꯉꯥꯏꯔꯤꯕꯅꯤ ꯌꯥꯟꯕ ꯅꯨꯡꯉꯥꯏꯕ꯭ꯔꯥ ꯌꯦꯡꯍꯧꯒꯦ ꯅꯣꯏ ꯂꯩꯔꯝꯃꯨꯀꯣ ꯁꯦꯂꯣꯏ ꯉꯝꯕꯒꯤ ꯃꯄꯥꯗꯨ ꯏꯃꯨꯡꯗ ꯆꯪꯈꯤ ꯂꯥꯟꯃꯤꯁꯤꯡꯗꯨ ꯊꯣꯡꯒꯥꯜꯂꯣꯝꯗ ꯆꯦꯟꯊꯣꯛꯅꯔꯛꯏ ꯂꯥꯟꯃꯤ ꯑꯃꯅ ꯏꯇꯥꯎ ꯃꯄꯥꯁꯤꯅ ꯑꯁꯨꯛ ꯌꯥꯝ ꯐꯔꯛ ꯇꯥꯔꯁꯤꯅꯗꯤ ꯃꯆꯥꯅꯨꯄꯥꯗꯨꯗꯤ ꯀꯔꯤ ꯑꯣꯏꯔꯝꯃꯅꯤ ꯂꯥꯟꯃꯤ ꯑꯃꯅ ꯑꯩꯈꯣꯏ ꯆꯪꯉꯤ ꯌꯨꯝꯁꯤꯕꯨ ꯆꯨꯝꯕꯨ ꯆꯨꯝꯖꯥꯠꯂꯅꯦ ꯂꯥꯟꯃꯤ ꯑꯃꯅ ꯁꯤ ꯑꯄꯥꯛꯄ ꯑꯃ ꯄꯨꯊꯣꯔꯛꯏ ꯀꯔꯤꯒ ꯆꯨꯝꯂꯣꯏꯗꯣꯏꯅꯣ ꯏꯅꯤꯡꯊꯧꯅ ꯃꯥꯒꯤ ꯈꯨꯜ ꯂꯩꯐꯝ ꯌꯨꯝꯅꯥꯛ ꯑꯗꯨꯒ ꯁꯣꯝ ꯅꯥꯀꯟꯗ ꯈꯗ꯭ꯔꯛ ꯃꯄꯤꯒꯤ ꯑꯌꯦꯛꯄ ꯃꯁꯛꯁꯤ ꯌꯥꯎꯔꯤꯁꯤꯗꯤ ꯂꯥꯟꯃꯤ ꯑꯃꯅ ꯑꯗꯨ ꯑꯣꯏꯔꯒꯅ ꯃꯄꯥꯗ ꯑꯃꯨꯛ ꯎꯠꯂꯨꯁꯤꯔꯥ ꯀꯔꯤꯅꯣ ꯏꯇꯥꯎ ꯊꯦꯡꯅꯕ ꯃꯤ 20ꯃꯨꯛ ꯁꯨꯔꯝꯃꯅꯤ ꯃꯣꯏꯅ ꯆꯨꯝꯃꯦ ꯌꯨꯝꯁꯤ ꯁꯤꯗꯅꯤꯅ ꯇꯥꯛꯂꯩꯁꯦ ꯀꯥꯟꯅꯗꯦ ꯊꯤꯔꯨꯁꯤ ꯂꯥꯛꯑꯣ ꯂꯥꯟꯃꯤ 100ꯃꯨꯛꯇꯨ ꯁꯒꯣꯜ ꯊꯧꯔꯒ ꯂꯥꯛꯄꯗ ꯏꯔꯣꯏ ꯃꯨꯟꯅꯕꯒꯤ ꯀꯨꯝꯍꯩꯗꯨ ꯊꯦꯡꯅꯔꯝꯃꯤ ꯂꯥꯟꯃꯤ ꯑꯃꯅ ꯏꯇꯥꯎ ꯅꯤꯡꯊꯧꯗꯗꯤ ꯇꯥꯛꯊꯣꯛꯅꯗꯕꯤ ꯑꯁꯤꯗ ꯉꯥꯏꯍꯥꯛꯇ ꯆꯪꯂꯨꯁꯤ ꯂꯩꯁꯥꯕꯤ ꯐꯖꯕꯒ ꯌꯥꯎꯕ꯭ꯔꯥ ꯌꯦꯡꯉꯨꯁꯤ ꯃꯤꯅ ꯍꯪꯂꯛꯂꯒꯅ ꯃꯤ ꯊꯤꯔꯤꯅꯤ ꯈꯗ꯭ꯔꯛ ꯃꯄꯤ ꯊꯤꯔꯤꯅꯤ ꯈꯨꯝꯁꯤ ꯂꯥꯟꯃꯤꯁꯤꯡꯅ ꯍꯣꯏ ꯍꯣꯏ ꯌꯥꯏ ꯌꯥꯏ ꯏꯇꯥꯎ ꯀꯨꯝꯍꯩꯁꯦ ꯁꯤꯗꯨꯝ ꯌꯦꯡꯊꯣꯛꯁꯤ ꯂꯥꯟꯃꯤꯁꯤꯡꯅ ꯀꯨꯝꯍꯩꯗꯨ ꯌꯦꯡꯕ ꯆꯪꯂꯛꯏ ꯁꯣꯝꯅ ꯃꯁꯥ ꯀꯟꯕ ꯅꯨꯄꯥꯗꯨꯒ ꯉꯁꯥꯏꯒꯤ ꯃꯌꯥꯝ ꯃꯔꯛꯇꯒꯤ ꯑꯀꯟꯕ ꯁꯥꯗꯅ ꯆꯪꯈꯤꯕ ꯑꯆꯧꯒ ꯀꯟꯅ ꯅꯝꯅꯔꯤ ꯁꯦꯂꯣꯏ ꯉꯝꯕꯒꯤ ꯃꯅꯥꯛꯇ ꯐꯝꯕ ꯍꯅꯨꯕꯗꯨꯅ ꯁꯦꯂꯣꯏ ꯉꯝꯕꯗ ꯑꯀꯣꯟꯕ ꯆꯪꯈꯤꯕ ꯅꯨꯄꯥ ꯑꯁꯤ ꯃꯁꯥ ꯐꯕ ꯅꯨꯄꯥ ꯑꯁꯤꯒꯤ ꯃꯅꯥꯛꯇ ꯂꯦꯞꯄꯁꯤꯗꯤ ꯇꯣꯔꯕꯣꯠ ꯃꯅꯥꯛꯇ ꯍꯩꯀ꯭ꯔꯨ ꯈꯤꯟꯕꯒ ꯃꯥꯟꯅꯔꯤꯅꯦ ꯁꯦꯂꯣꯏ ꯉꯝꯕꯅ ꯏꯄꯨ ꯍꯧꯖꯤꯛ ꯏꯔꯣꯏꯁꯦ ꯑꯩꯒꯤ ꯑꯣꯏꯒꯗꯧꯕ ꯃꯤꯀꯨꯞ ꯈꯔꯗ ꯉꯥꯏꯁꯤꯜꯂꯛꯂꯕꯅꯤꯀꯣ ꯍꯣꯏꯗ ꯏꯔꯣꯏꯗꯨ ꯂꯧ ꯁꯦꯅꯥꯄꯇꯤ ꯐꯝꯗꯣ ꯑꯩ ꯄꯤꯒꯦ ꯂꯝꯄꯥꯛ ꯃꯌꯥꯏꯗꯨꯗ ꯃꯁꯥ ꯐꯕ ꯑꯅꯤꯗꯨ ꯀꯟꯅ ꯐꯨꯅꯔꯤ ꯃꯁꯥ ꯐꯕ ꯌꯨꯝꯃꯨꯛ ꯋꯥꯡꯕ ꯅꯨꯄꯥꯗꯨꯅ ꯑꯆꯧꯗꯨ ꯇꯥꯞ ꯄꯥꯏꯔꯒ ꯂꯥꯛꯇꯅ ꯂꯪꯉꯤ ꯑꯆꯧꯗꯨ ꯈꯥ ꯋꯥꯡ ꯂꯥꯎꯗꯨꯅ ꯆꯦꯜꯂꯤ ꯃꯁꯥ ꯐꯕ ꯅꯨꯄꯥꯗꯨꯅ ꯀꯣꯏꯇꯥꯟ ꯇꯥꯟꯅꯔꯤ ꯌꯨꯝꯃꯨꯛ ꯋꯥꯡꯕ ꯅꯨꯄꯥꯗꯨ ꯉꯁꯥꯏꯗꯒꯤ ꯐꯨꯅꯔꯛꯄꯒ ꯑꯆꯧꯗꯨ ꯇꯥꯟꯅꯕꯗ ꯁꯣꯔꯗꯨ ꯆꯥꯅꯤꯡ ꯇꯥꯅ ꯍꯣꯟꯕ ꯐꯥꯎꯕ ꯉꯝꯗ꯭ꯔꯦ ꯃꯁꯥ ꯐꯕ ꯅꯨꯄꯥꯗꯨ ꯈꯨꯎ ꯁꯧꯔꯒ ꯁꯣꯔꯗꯨ ꯐꯤꯐꯥ ꯍꯣꯜꯂꯒ ꯏꯔꯣꯏꯗꯨ ꯌꯦꯡꯂꯒ ꯑꯩꯕꯨ
iroi laramdaisida chupnaba tareda. Warasu wana masigi nupasidadi pharaga uchi halpadawna hatlamlake. Saphaba asaudu yang wana pharaga lambak mayaiduda phi subadawna surami. Asaudu phadi sai. Mayam kumaidu nungai mankhradana phi bu langkhatnaba wo jagoi bu sanaba wo langdren bu thinba wo amuk toiba lampak tu loirami. Kumaidu bu siliba singna korphu hob du thangalaga. Ho mayam amuk to phamthabi ko. Asuk nungai khraba kumaise kudak te jelo sinbasi mayam ni ipen penaroi dore. Maram masina aroi boina muksu kokthok iroi gi mapu oibiu haibu kumai sige roiba saphaba nupa aduga thengnaba ngamgadaba nupa do kanano somna ming bikhat piro. Saphaba nupa dudi sauningla male. Ngasi ko iroi se thadok lamnaga koktana sin khini ko. Ngasi aina phunari ba mise chamadi helamani. Khong sisu lepa ngamjene nikpada loire. Somda khajak mapi haibadi seloi ngambadu yamna sathiba nupa amagi mawongda kanaga laruga lepkhalai seloi ngambana. Oi madi aina natrabadi kanamtana maithiba piba ngamgani thajade. Mayam nupa si hatlo haibra phuraga hatlo haibra natraga supu phudabida adumak hatlo haibra. Teliba mayamdu walawna noi arapadagi nupa amana. Oh pambom duga sauri tong mahi thakpa minadi siga kumai sidadi yauba yaroye nathwai du nusidro. Asamna kumai siliba singna lauthare. Lauthokliba nupaduna seloi ngambada khudonbiga thillaga hauna. Aroi basang yengase mayam mit khaptana miyeng taminarasi. Hojik thokpiraklo laiton jamgi seloi ngamba. Magi atopa mamingna khajak mapi. Mayam da kon bagi maming du tabada wawa noi. Seloi ngambadu lampakta phallang na songthorai. Mayam do hen hen noi. Ningthaugi lanmi singdu seloi ngamda mangak thangatana yengnari. Masa phaba nupadu lepna nontharaga seloida khuudu pairaga. Sidi ningthaugi da leiramba khajak yam naiba angangdunina. Oh ai ngasidi siredana. Mayam do kumhayong na balausinnarai seloi ngambana saphaba duda michi makhachilaga. Aurashira dudi saphaba. Masidi nang nangamhallaroi bo khajak mapi. Iya hai. Saphaba du seloi ngamba tawna laurga sensilai. Seloi ngambasu satlawna di thotlaga lampak tu thungna seli. Saphaba na seloi ngambadu koitan tanari. Seloi ngambasu mayang lendu tek thotlaga kanna seli. Saphaba du seloi ngambadu phangnaba yam kanna tanari. Mitkup kharagi matungni kumai yengliba singdu seloi ngambada khudom bithillaga wawa nokli. Seloi ngambana sina. Karino moina noisina. Oi Saphaba nupaduna kadai. Madi lampak mayasida uppaga tara leirena. Haima aidi ngasaidagi selisidi itomta oiredana. Mayamdu khajak mapini yaifare haidu launari. Seloi ngambana mayamda yenglaga nokfe tawna. Masini aswanbaga kanbaga kaidongnungda phunage khangano. Moina dum totkini aduna masa phaba mibu maithiba pige haradi moibu sawalaga koitan tanahalo. Wadana marang tokjakradawni. Masini lausingna chinchot paharisi. Yumuk chawba iroise ningthaugi thongalda puraga lenage khangni. Ningthau lanmi singdu mirak pharaga seloi ngambagi manakta sangli. Lanmi amana ai handune sathiba lami sing laine he. Ahal amana daning de he khongup maja manam singduga mayam changpam lomdagi adum changu yadro. Lanmi amana yam sauna. He hal ai khosham sathibane nganu yen phawba thangni yalaga halibane. Ahal do namu adu oiragana iroisi pharogdana narin yenge. Iroisidagi hena sathibani ne. Aikhoina phaba laklibase. Ai mayam khajak mapigi manakta thuna sango. Lanmi sama muktuga seloi ngambaga wari kana sanari. Lanmi amadi seloi ngambada yenglaga konunglumna khudom mithillaga wari sari. Lanmi amana seloi ngambagi makhong kana pairi khara amana nupi phasaba yawbra kana yengli. Seloi ngambana lanmi singda. Aigi iroise yumda singdaga puro dudi. Lanmi amana ngangna matok na wakre da masidi.
ꯑꯣ ꯐꯔꯦ ꯐꯔꯦ ꯏꯔꯣꯏꯁꯦ ꯑꯩꯈꯣꯏ ꯄꯨꯔꯛꯂꯒꯦ ꯆꯠꯅꯕ ꯇꯧꯁꯤ ꯁꯦꯂꯣꯏ ꯉꯝꯕꯅ ꯀꯔꯤꯒꯨꯝꯕ ꯏꯔꯣꯏꯁꯦ ꯅꯥꯟꯊꯣꯛꯈ꯭ꯔꯕ ꯑꯩꯅ ꯀꯩꯗꯧꯔꯛ ꯌꯦꯡꯉꯣ ꯌꯨꯝꯗ ꯍꯥꯟꯅ ꯆꯠꯂꯨꯈꯤꯁꯤ ꯌꯨꯝꯗꯒꯤ ꯑꯩꯁꯦ 이로이시대 동다가 꼬둥도 쌀까다보니 헤이 란미사 너희 누비 방도문 닝터도 아이 라카니 하이나 빠욱도 무슨 쌀로 마친 얌나 깐바 란미에 마나 꼬둥도 쌀크리 셀로잉 한바기 юм다니 란미에 마나 이닝터도 이붕어 고고우다나 껍라글 해오리 까리고 마이붕어나 뽀도 팡라바 이붕어나 하이바 이닝통나 로이니 야라니 셀로잉 한바나 아이부 마야 마망다 요ꯟ키바기 아이나 마기 폿 아니디 ලꯧꯒꯅꯤ ꯁꯦꯂꯣꯏ ꯉꯝꯕꯅ ꯂꯧꯒꯦ ꯈꯜꯂꯤꯕ ꯄꯣꯠ ꯑꯅꯤꯁꯤ ꯑꯍꯥꯟꯕ ꯁꯦꯅꯥꯄꯇꯤ ꯐꯝꯅꯤ ꯑꯅꯤꯁꯨꯕꯗ ꯔꯥꯖꯀꯨꯃꯥꯔꯤꯅꯤ ꯁꯦꯂꯣꯏ ꯉꯝꯕꯅ ꯃꯥꯒꯤ ꯌꯨꯝꯃꯨꯛ ꯆꯥꯎꯕ ꯏꯔꯣꯏꯗꯨ ꯂꯥꯟꯃꯤꯁꯤꯡꯗ ꯏꯔꯨꯖꯍꯜꯂꯤ ꯀꯣꯅꯨꯡꯗ ꯑꯃꯨꯛ ꯄꯥꯎ ꯇꯝꯕ ꯆꯠꯈꯤꯕ ꯂꯥꯟꯃꯤꯗꯨꯅ ꯃꯆꯤꯟ ꯊꯤꯗꯅ ꯅꯤꯡꯊꯧꯗ ꯄꯥꯎ ꯍꯦꯟꯖꯤꯟꯅ ꯇꯝꯖꯤꯜꯂꯤ ꯂꯥꯟꯃꯤꯗꯨꯅ ꯅꯤꯡꯊꯧꯗ 이로이도 이닝통나 레이게 tꯧꯕꯗ ꯁꯦꯜ ꯁꯨꯗꯗꯅ ꯂꯩꯕ ꯉꯝꯈꯤꯗꯕꯅꯤ ꯍꯥꯏꯔꯤꯅꯤ ꯅꯤꯡꯊꯧꯅ ꯀꯔꯝꯕ ꯏꯔꯣꯏꯅꯣꯅꯦ ꯑꯩꯅ ꯂꯩꯕ ꯉꯝꯈꯤꯗꯦ ꯍꯥꯏꯔꯤꯕ ꯏꯔꯣꯏꯗꯨꯕꯣ ꯑꯗꯣ ꯏꯔꯣꯏꯗꯨ ꯀꯩꯗꯧꯔꯦ ꯍꯥꯏꯕꯅꯣ ꯍꯥꯂꯥꯟꯃꯤ ꯅꯤꯡꯊꯧꯅ ꯂꯩꯕ ꯉꯝꯗꯕ ꯏꯔꯣꯏꯗꯨꯅꯤ ꯈꯗ꯭ꯔꯛ ꯃꯄꯤꯅ ꯂꯩꯔꯒ ꯆꯥꯊꯣꯛꯂꯒꯦ ꯍꯥꯏꯔꯨꯕꯗ ꯂꯩꯕꯥꯛꯇꯨ ꯏꯔꯥꯡ ꯍꯧꯒꯦ ꯍꯦꯛꯇ ꯇꯧꯏ ꯅꯤꯡꯊꯧꯗꯨ ꯅꯣꯛꯂꯤ ꯀꯔꯤ ꯈꯗ꯭ꯔꯛ ꯃꯄꯤꯗꯨꯕꯨ ꯁꯦꯜꯀ ꯀꯌꯥ ꯌꯥꯝꯅ ꯄꯥꯏꯔꯕꯖꯥꯠꯅꯣꯅꯦ ꯂꯥꯟꯃꯤꯗꯨꯅ ꯑꯃꯨꯛ ꯀꯨꯝꯍꯩꯗꯨꯕꯨ ꯁꯤꯜꯂꯤꯕꯁꯤꯡꯗꯨꯅ 이로이시디 ꯂꯩꯕ ꯌꯣꯟꯕ ꯌꯥꯕ ꯏꯔꯣꯏ ꯅꯠꯇꯦ ꯂꯝꯄꯥꯛ ꯃꯌꯥꯏꯁꯤꯗ ꯂꯦꯞꯂꯤꯕ ꯌꯨꯝꯃꯨꯛ ꯋꯥꯡꯕ ꯃꯁꯥ ꯐꯕ ꯅꯨꯄꯥꯁꯦ ꯐꯨꯗꯠꯄ ꯉꯝꯕ ꯃꯤꯗꯨꯅ ꯅꯤꯡꯊꯧꯅ ꯂꯩꯕ ꯉꯝꯗꯕ ꯏꯔꯣꯏꯁꯦ ꯄꯤꯒꯅꯤ ꯍꯥꯏꯅ ꯂꯥꯎꯊꯣꯔꯛꯏꯗꯣ 이닝ꯊꯧ ꯂꯥꯟꯃꯤ ꯅꯪꯒꯤ ꯋꯥꯔꯤꯁꯤꯁꯨ ꯅꯨꯡꯉꯥꯏꯔꯤ ꯑꯩꯅ ꯂꯩꯕ ꯉꯝꯗꯕ ꯏꯔꯣꯏ ꯍꯥꯏꯕ ꯑꯗꯨꯗꯒꯤꯗꯤ ꯃꯈꯥ ꯀꯩꯗꯧꯔꯕ ꯂꯥꯟꯃꯤꯗꯨ ꯃꯉꯛꯀ ꯁꯨꯖꯤꯜꯂꯒ ꯃꯈꯨꯠꯀ ꯇꯧꯗꯨꯅ ꯑꯗꯨꯗꯩꯗꯤ ꯈꯗ꯭ꯔꯛ ꯃꯄꯤꯗꯨꯅ ꯌꯨꯝꯃꯨꯛ ꯋꯥꯡꯕ ꯅꯨꯄꯥꯗ ꯁꯒꯣꯜꯃꯨꯛ ꯋꯥꯡꯅ ꯆꯣꯡꯈꯠꯂꯒ ꯃꯥꯒꯤ ꯄꯥꯛ ꯆꯥꯎꯔꯕ ꯈꯨꯕꯥꯛꯇꯨꯅ ꯅꯨꯄꯥ ꯑꯗꯨꯒꯤ ꯃꯃꯥꯏꯗ ꯄꯣꯞ ꯂꯥꯎꯅ ꯍꯩꯖꯤꯟꯅꯅ ꯊꯥꯕꯒꯤ ꯃꯈꯣꯜꯗꯨ ꯇꯥꯕꯗ ꯈꯨꯕꯥꯛꯇꯨꯒꯤ ꯁꯥꯐꯨꯗꯨꯅ ꯀꯣꯅꯨꯡꯃꯨꯛ ꯆꯥꯎꯕ ꯏꯔꯣꯏꯗ ꯈꯪꯄ꯭ꯔꯦꯛ ꯈꯪꯂꯒ ꯂꯩꯃꯥꯏꯗ ꯗꯝ ꯂꯥꯎꯅ ꯇꯨꯏ ꯁꯥꯐꯕ ꯅꯨꯄꯥꯗꯨꯁꯨ ꯂꯩꯃꯥꯏꯗ ꯗꯝ ꯍꯦꯛꯇ ꯂꯥꯎꯅ ꯇꯨꯕꯅꯤ ꯅꯤꯡꯊꯧꯗꯣ ꯐꯤꯡꯅ ꯑꯋꯣꯏꯕ꯭ꯔꯅꯦ ꯂꯥꯟꯃꯤ ꯅꯪꯒꯤꯗꯨꯕꯣ ꯀꯔꯤꯅꯣ ꯃꯄꯥꯟꯗ ꯃꯌꯥꯝ ꯂꯥꯡꯉꯤꯁꯤꯅ ꯂꯥꯟꯃꯤꯗꯨꯅ ꯈꯗ꯭ꯔꯛ ꯃꯄꯤ ꯂꯥꯛꯄꯒꯤꯅꯤ ꯅꯤꯡꯊꯧꯗꯨ ꯆꯦꯟꯊꯣꯔꯛꯂꯒ ꯌꯦꯡꯉꯤ ꯑꯁꯨꯛ ꯆꯥꯎꯕ ꯏꯔꯣꯏꯁꯤꯗꯤ ꯏꯃꯥꯅ ꯄꯣꯛꯄꯗꯒꯤ ꯎꯗ꯭ꯔꯤꯅ ꯁꯦꯂꯣꯏ ꯉꯝꯕꯗꯨ ꯆꯥꯎꯈ꯭ꯔꯕ ꯏꯔꯣꯏꯗꯨ ꯇꯣꯡꯂꯒ ꯏꯔꯣꯏꯒꯤ ꯃꯅꯤꯡꯗ ꯂꯥꯟꯃꯤ ꯃꯌꯥꯝꯗꯨ ꯏꯟꯅꯔꯛꯂꯤ ꯅꯤꯡꯊꯧ ꯀꯣꯅꯨꯡ ꯃꯅꯥꯛꯇ ꯈꯨꯟꯗꯥꯔꯤꯕ ꯃꯤꯌꯥꯝꯁꯤꯡꯗꯨꯁꯨ ꯏꯔꯣꯏꯗꯨ ꯎꯕꯗ ꯀꯜꯂꯛꯄꯒꯤ ꯃꯤꯍꯨꯕꯒꯤ ꯏꯔꯣꯏꯗꯨ ꯅꯥꯟꯗꯅ ꯀꯞꯅ ꯂꯥꯎꯅꯔꯤ 이로이두나 콩락바다 미요이 크라디 ꯊꯃꯣꯏ ꯁꯥꯛꯇꯅ ꯋꯥꯟꯊꯕ ꯀꯥꯁꯨ ꯌꯥꯎꯅꯔꯤ ꯁꯣꯝꯗ ꯔꯥꯖꯀꯨꯃꯥꯔꯤꯒ ꯋꯥꯡꯂꯦꯟꯒꯗꯨ ꯔꯥꯖꯀꯨꯃꯥꯔꯤ ꯀꯥꯗ ꯋꯥꯡꯂꯦꯟꯅ 이제 ꯃꯁꯤꯒꯤ ꯅꯨꯄꯥꯁꯦ ꯃꯁꯤꯅꯤ ꯐꯔꯛ ꯌꯥꯝ ꯇꯥꯏ ꯍꯥꯏꯁꯤ ꯆꯨꯝꯕ꯭ꯔꯣ ꯈꯗ꯭ꯔꯛ ꯌꯥꯝꯅ ꯍꯩ ꯍꯥꯏꯁꯦ ꯌꯥꯝ ꯁꯥꯊꯤꯕ ꯄꯥꯈꯪ ꯃꯆꯥꯅꯤ ꯅꯪꯅ ꯄꯥꯕꯨꯡꯗꯒꯤ ꯂꯧꯔꯛꯂꯤꯕ ꯄꯣꯠꯁꯦ ꯃꯥꯅ ꯂꯣꯏꯅ ꯐꯔꯛꯄꯁꯨ ꯌꯥꯏ ꯑꯩꯈꯣꯏ ꯑꯅꯤ ꯀꯃꯥꯏ ꯇꯧꯁꯤꯒꯦ ꯃꯨꯟꯅ ꯈꯟꯅꯁꯤ ꯏꯕꯨꯡꯉꯣ 이제 ꯅꯪ ꯑꯁꯤꯒꯤ ꯅꯨꯄꯥꯁꯤꯗ ꯅꯨꯡꯁꯤ ꯍꯩꯖꯤꯜꯂꯣ ꯑꯗꯨ ꯑꯣꯏꯔꯗꯤ ꯃꯥ ꯏꯆꯦꯒꯤ ꯋꯥꯈꯜꯗ ꯂꯨꯞꯄꯤꯉꯩꯗ ꯄꯣꯠꯁꯦ ꯊꯩꯗꯣꯛꯈ꯭ꯔꯁꯤ ꯑꯗꯨꯅ ꯐꯔꯗ꯭ꯔꯥ ꯁꯦꯂꯣꯏ ꯉꯝꯕꯗꯨ ꯏꯔꯣꯏ ꯃꯊꯛꯇꯨꯗ ꯇꯣꯡꯂꯒ ꯀꯣꯅꯨꯡꯒꯤ ꯑꯆꯧꯕ ꯂꯝꯄꯥꯛ ꯃꯌꯥꯏꯗꯨꯗ ꯂꯦꯞꯂꯤ ꯅꯤꯡꯊꯧꯗꯨ ꯁꯦꯂꯣꯏ ꯉꯝꯕꯗ ꯌꯦꯡꯈꯠꯂꯛꯂꯒ ꯀꯩꯔꯥꯛꯇꯣ ꯈꯔ ꯊꯨꯅ ꯄꯨꯔꯛꯎꯅꯦ ꯅꯣꯏꯕꯣ ꯏꯆꯥꯁꯤ ꯅꯨꯡꯁꯥꯒ ꯌꯩꯍꯟꯕ ꯌꯥꯕ ꯅꯠꯇꯦꯅꯦ ꯍꯩ ꯃꯍꯤꯗꯨꯅ ꯀꯅꯥꯅ ꯂꯧꯕ ꯆꯠꯈ꯭ꯔꯦ ꯏꯄꯥꯒꯤ ꯈꯗ꯭ꯔꯛ ꯃꯄꯤ ꯁꯦꯂꯣꯏ ꯉꯝꯕ ꯅꯤꯡꯊꯧꯗꯨ ꯁꯨꯠ ꯑꯃꯨꯛ ꯀꯞꯈꯠꯂꯛꯏ ꯏꯄꯥꯒꯤ ꯈꯗ꯭ꯔꯛ ꯃꯄꯤ ꯏꯄꯥ ꯋꯥꯔꯦꯅ ꯍꯩ ꯅꯪꯕꯣ ꯏꯄꯥꯒꯤ ꯄꯣꯠꯇꯣ ꯑꯃꯨꯛꯇ ꯊꯤꯕꯤꯌꯨ ꯁꯦꯂꯣꯏ ꯉꯝꯕꯅ ꯏꯔꯣꯏ ꯃꯊꯛꯇꯒꯤ 이닝ꯊꯧ ꯀꯔꯤꯒꯨꯝꯕ 이닝ꯊꯧꯒꯤ ꯄꯣꯠꯇꯣ ꯄꯨꯊꯣꯛꯂꯕꯗꯤ ꯑꯩꯒꯤ ꯑꯄꯥꯝꯕ ꯑꯩꯅ ꯍꯥꯏꯕ ꯄꯣꯠ ꯑꯅꯤꯗꯤ ꯄꯤꯗꯕ ꯌꯥꯔꯣꯏ ꯀꯔꯤ ꯄꯣꯠ ꯑꯅꯤ ꯑꯍꯨꯝꯗꯨꯝ ꯄꯤꯊꯣꯛꯀꯦ ꯂꯥꯟꯃꯤ ꯑꯍꯨꯝꯃꯨꯛ ꯀꯩꯔꯥꯛ ꯄꯥꯏꯔꯒ ꯆꯦꯟꯊꯣꯔꯛꯏ ꯔꯥꯖꯀꯨꯃꯥꯔꯤꯗꯨꯁꯨ ꯀꯣꯅꯨꯡꯒꯤ ꯊꯣꯡꯅꯥꯎꯗꯒꯤ ꯁꯦꯂꯣꯏ ꯉꯝꯕꯗ ꯌꯦꯡꯂꯤ ꯁꯦꯂꯣꯏ ꯉꯝꯕꯗꯨ ꯔꯥꯖꯀꯨꯃꯥꯔꯤ ꯎꯕꯗ ꯔꯥꯖꯀꯨꯃꯥꯔꯤꯗ ꯍꯥꯏꯐꯦꯠ ꯌꯦꯡꯂꯒ ꯑꯀꯟꯕ ꯁꯥꯗꯅ ꯋꯥꯡꯈ꯭ꯔꯕ ꯏꯔꯣꯏꯗꯨꯗꯒꯤ ꯂꯥꯎꯔꯒ ꯆꯣꯡꯊꯔꯛꯏ ꯍꯩ ꯌꯥ
ai mangai re kalisi ai ya seloi ngambana lebak thek ta baga magi makhong du prok lauki ningthongna e kharak mapi huski makhol du bu karino ha seloi ngambana sugat laga nungda khong ta sin bagi nung kai bani ningthaw lanmisa aibu konung manung phawla thangjilu law konung manung da amaiba amana seloi ngambagi makhong du kanna samli ningthongna mathong sadi da ko ibungo nangse ningthau do amu peri peri tawrai ningthongna khadrak mapi aigi poto seloi ngambana karinu baji ihe karinu ningthau pot ta haile sum pot ta haile ba kari pono su khangdana podo kamai thiu haibano nangna baji go ge su yai ai hairake poto sanani pom chanba bora ahum sana khawjaw ahum ni charol surol tara hena ina khulo buya sanani ne dilliba mantri lami singdu maya kara ga ningthodi yengnei seloi ngambagi makhong samniba amai baduna seloi ngambada tapna ibungo khong samagi mamal hengalabani ko duga khong ngeta sembasina amuke hen maman wanglabani kunungda gobagi sida gobagi mamal amuk phammaga sambagi mamal thau paibagi mamal humang tahanbagi noina wari saraga aishu yauna tahanbagi mamal loina launarabani ko hujikti Mantri lami mayamdu maya karaga amaibada amuk loini yengnarei seloi ngambaga ningthaugasu amaibada maya karaga yengli amaibana tapna amuk aingonda yenglakpagi mamalsu laurabani ko hujikti ibungo mayamdu maya loinu umsinei seloi ngambada ningthaugi tumpham kada chaisu ma pairaga sek sekna koiche satli ningthausu magi phamungda tumina phamli seloi ngambana ningthauda iningthungna tumlingai kana kana thongai lanmi singdu kana kana no chalamaga khombaga ngakpani seloi ngambado matomda khali tanja si lauraga masanupi phajabiduga wari pina saurage iningtho nasanupi sanada chopido amuta koksimiro seloi ngamba mana di tawrida gaiso aina kolaga aigi phamungda thamlaga tuminariba aduk yam sanado mana kamaini hudoyone phangwasu ngamloi iningthogi sanado phangninglabadi Rajkumar di thunam ta kawbiro tanjado ningthogi nupi atomiga ahalga du changlai nupi ahalna kenglapna magi se ibi madaga singnarira ningthongna hey jingnai haibu nati ahal nupi atomina amuk natraga aikhoi wanglendaga singnari jalo ningthongna mabune ini singnari se haidi ma ngasigi ujreba nupi ahalna ai lanmi ibi mathuna kawro lanmi ma Rajkumari gi thongda leplaga ibi ma Rajkumari taribro Rajkumari du pakhatpana loire Rajkumari na kina kamai dong ni sidi wanglendi sanami am senguna sinaramlaga lotkre kamai dong ni ide Rajkumari du magi ka manungda prang chongi Rajkumari na kanano kaigino ai kaurido ai tumi noina ai kaurido tadre ai na khoi lanmi duna ningthauda iningthau ibi mado magi kada kanna tumli na khoi na hairi ibi masana engonda hairakpani moi mayamdu lanmi duda loi yengi nupi haldu Rajkumari gi thongjida leplaga ibi ma nangbo hojik phabu tumlibro napana nang kaurine Rajkumari manungdagi ima ayumda leitiye italai moigi yumda singju sanari nupi haldu ningthogi manakta tumina lepli nupi atombidu Rajkumari gi thongjida leplaga bhima aini nama to ni bhima aina kauri sitabro handati Rajkumari du khumlaktre nupi atomina lanmi singdu kauraga Rajkumari gi thongdu nam khaihali Rajkumari du magi kada leramdre ningthauda makok yamna sare seloi ngambadu Rajkumari gi phamungda phamli ningthauna seloi ngambada is sanadudi moina puraga sengkre wanglanse
ꯌꯥꯝꯅ ꯐꯠꯇ꯭ꯔꯦ ꯑꯩꯅ ꯃꯥꯒꯤ ꯁꯦꯅꯥꯄꯇꯤ ꯐꯝꯗꯣ ꯂꯧꯊꯣꯛꯀꯅꯤ ꯍꯥꯏꯗꯅ ꯐꯥꯒꯤ ꯇꯧꯔꯨꯕꯒꯤ ꯃꯥꯅ ꯁꯤꯟꯕ ꯂꯥꯜꯂꯧ ꯉꯥꯛꯇꯅꯤ ꯑꯣꯏꯒꯗꯧꯔꯤꯕꯅꯤ ꯃꯁꯤ ꯑꯩ ꯂꯥꯟꯃꯤꯁꯥ ꯅꯣꯏ ꯂꯥꯟꯃꯤ 10,000 ꯋꯥꯡꯂꯦꯟ ꯐꯥꯕ ꯆꯠꯂꯣ ꯈꯨꯜ ꯈꯨꯗꯤꯡꯒꯤ ꯆꯪꯅ ꯊꯤꯌꯨ ꯂꯥꯟꯃꯤꯁꯤꯡꯅ ꯐꯅꯤ ꯅꯤꯡꯊꯧ ꯂꯥꯟꯃꯤꯁꯤꯡꯅ ꯊꯣꯛꯈ꯭ꯔꯦ ꯃꯣꯏ ꯃꯌꯥꯝꯗꯨ ꯅꯤꯡꯊꯧꯒꯤ ꯀꯥꯗ ꯂꯥꯛꯏ ꯁꯦꯂꯣꯏ ꯉꯝꯕꯅ ꯅꯤꯡꯊꯧꯒꯤ ꯀꯥꯗ ꯅꯣꯛꯂꯒ ꯅꯤꯡꯊꯧ ꯅꯪ ꯌꯥꯝ ꯄꯪꯉꯤ ꯑꯉꯥꯡ ꯑꯅꯤꯗꯣ ꯀꯣꯅꯨꯡ ꯃꯅꯨꯡꯗ ꯑꯗꯨꯝ ꯂꯩꯔꯝꯒꯅꯤ ꯃꯄꯥꯅ ꯃꯆꯥ ꯍꯥꯠꯂꯣꯏ ꯍꯥꯏꯕ ꯃꯣꯏ ꯑꯅꯤꯅ ꯍꯦꯟꯅ ꯈꯪꯉꯤꯀꯣ ꯅꯣꯡꯃꯇ ꯅꯪꯅ ꯈꯨꯕꯥꯛꯅ ꯁꯦꯠ ꯊꯥꯗꯕ ꯑꯉꯥꯡꯁꯤꯡꯗꯨꯗ ꯂꯥꯟꯐꯥꯗꯧꯅ ꯆꯦꯟꯈꯤꯗꯧꯕ ꯅꯠꯇꯦ ꯍꯩ ꯂꯥꯟꯃꯤꯁꯥ ꯅꯤꯡꯊꯧ ꯀꯣꯅꯨꯡꯒꯤ ꯑꯋꯥꯡ ꯊꯪꯕ ꯑꯔꯣꯟꯕ ꯇꯥꯟꯅꯐꯝ ꯁꯨꯔꯨꯡꯗꯨꯗ ꯅꯣꯏ ꯆꯪꯉꯣ ꯀꯤꯍꯟꯒꯅꯨ ꯊꯦꯝꯃꯒ ꯄꯨꯊꯣꯔꯛꯑꯣ ꯋꯥꯡꯂꯦꯟꯗꯣ ꯁꯥꯎꯔꯤꯅꯤ ꯀꯥꯏꯅ ꯁꯅꯥꯁꯤꯡꯗꯣ ꯃꯩ ꯑꯃꯨꯛ ꯊꯥꯗꯣꯛꯂꯒ ꯂꯩꯉꯣꯏ ꯃꯔꯛꯇ ꯍꯩꯖꯤꯟꯈꯤꯅꯤꯀꯣ ꯅꯤꯡꯊꯧꯗꯨ ꯁ꯭ꯋꯥꯏ ꯂꯥꯎꯏ ꯑꯩ ꯂꯥꯟꯃꯤꯁꯥ ꯃꯥꯒꯤ ꯋꯥꯡꯂꯦꯟꯒꯤ ꯁꯅꯥ ꯈꯥꯏꯕꯤꯅꯤ ꯍꯥꯏꯌꯨꯀꯣ ꯊꯦꯝꯃꯨꯀꯣ ꯐꯤꯡꯅ ꯆꯪꯒꯤꯅꯨ ꯁꯦꯂꯣꯏ ꯉꯝꯕꯅ ꯂꯥꯟꯃꯤ ꯆꯂꯥꯝꯕꯗ ꯌꯥꯝ ꯐꯤꯡꯅ ꯒꯤꯠ ꯅꯝꯁꯤꯜꯂꯤ ꯑꯩ ꯈꯗ꯭ꯔꯛ ꯃꯄꯤ ꯆꯂꯥꯝꯕ ꯁꯅꯥꯗꯣ ꯅꯣꯏ ꯀꯅꯥ ꯏꯅꯤꯡꯊꯧꯒꯤ ꯐꯃꯨꯡꯗꯒꯤ ꯊꯥꯡꯉꯤ ꯊꯨꯅ ꯍꯥꯏꯌꯨ ꯅꯠꯇ꯭ꯔꯕꯗꯤ ꯆꯦꯟꯅꯕꯁꯤꯡ ꯊꯧꯔꯤ ꯌꯥꯜꯂꯒ ꯍꯥꯠꯀꯅꯤ ꯅꯤꯡꯊꯧꯅ ꯁꯦꯂꯣꯏ ꯉꯝꯕ ꯏꯅꯤꯡꯊꯧ ꯅꯪ ꯇꯨꯃꯤꯟ ꯂꯩꯌꯨ ꯇꯥꯕ꯭ꯔꯥ ꯑꯩꯅ ꯍꯪꯉꯤꯁꯤ ꯆꯂꯥꯝꯕ ꯂꯥꯟꯃꯤ ꯆꯂꯥꯝꯕ ꯌꯥꯝ ꯀꯤꯅ ꯏꯕꯨꯡꯉꯣ ꯑꯩ ꯑꯗꯨꯝ ꯊꯥꯗꯣꯛꯄꯅꯤ ꯅꯤꯡꯊꯧꯅ ꯅꯪꯗꯤ ꯃꯇꯧ ꯀꯔꯝꯅ ꯑꯗꯨꯛ ꯌꯥꯝꯕ ꯁꯅꯥꯗꯣ ꯆꯂꯥꯝꯕꯅ ꯏꯅꯤꯡꯊꯧ ꯕꯣꯔꯥ ꯃꯇꯣꯟꯗ ꯊꯧꯔꯤ ꯀꯤꯔꯒ ꯑꯩꯅ ꯊꯣꯡꯖꯤꯜ ꯐꯥꯎꯕ ꯇꯞꯅ ꯆꯤꯡꯂꯒ ꯋꯥꯡꯂꯦꯟꯅ ꯃꯈꯥ ꯇꯥꯅ ꯆꯤꯡꯉ ꯄꯨꯈꯤꯕꯅꯤ ꯅꯤꯡꯊꯧꯗ ꯈꯣꯝꯕꯗ ꯁꯥꯎꯅ ꯌꯦꯡꯂꯒ ꯈꯣꯝꯕ ꯅꯪ ꯅꯨꯃꯤꯗꯥꯡ ꯀꯔꯤ ꯇꯧꯔꯒ ꯂꯩ ꯍꯥ ꯏꯅꯤꯡꯊꯧ ꯉꯔꯥꯡ ꯅꯨꯃꯤꯗꯥꯡꯗꯣ ꯋꯥꯡꯂꯦꯟꯅ ꯏꯅꯤꯡꯊꯧ ꯎꯅꯕ ꯂꯥꯛꯄꯗ ꯑꯩꯅ ꯏꯅꯤꯡꯊꯧꯗꯤ ꯇꯨꯝꯈ꯭ꯔꯦ ꯎꯅꯕ ꯌꯥꯔꯣꯏ ꯍꯥꯏꯔꯨꯕꯗ 이닝ꯊꯧꯕꯨ ꯐꯖꯅ ꯇꯨꯝꯍꯜꯂꯨ ꯍꯥꯏꯔꯒ ꯋꯥꯡꯂꯦꯟꯅ ꯑꯩꯉꯣꯟꯗ ꯑꯆꯥꯄꯣꯠ ꯑꯃ ꯄꯤꯔꯝꯃꯤ ꯑꯆꯥꯄꯣꯠꯇꯨ ꯆꯥꯔꯒ ꯑꯩꯗꯤ ꯇꯨꯝꯅꯤꯡꯃꯟꯗꯅ ꯇꯨꯝꯈ꯭ꯔꯦ ꯍꯩ ꯊꯤꯕꯣꯡ ꯂꯥꯎ ꯒꯙꯥ ꯊꯤꯕꯣꯡ ꯋꯥꯔꯛꯄ ꯉꯝꯗꯕꯣ ꯑꯩꯅ ꯑꯗꯨꯒꯨꯝꯕꯗꯨ ꯆꯥꯅꯣꯅ ꯀꯌꯥꯔꯛꯅꯤ ꯇꯥꯛꯄꯤꯕꯗꯣ ꯍꯥ ꯋꯥꯡꯂꯦꯟꯅ ꯄꯤꯕ ꯄꯣꯠ ꯆꯥꯕꯒꯤ ꯀꯌꯥꯔꯛ ꯁꯨꯔꯦ ꯅꯪꯅ ꯋꯥꯟꯊꯔꯤꯁꯤ ꯍꯥ ꯈꯣꯝꯕꯗꯨ ꯁꯨꯠ-ꯁꯨꯠꯀ ꯀꯞꯄꯤ ꯁꯦꯂꯣꯏ ꯉꯝꯕꯅ ꯆꯂꯥꯝꯕꯗ ꯍꯩ ꯆꯂꯥꯝꯕ ꯋꯥꯡꯂꯦꯟꯗꯨ ꯊꯦꯝꯃꯒ ꯄꯨꯔꯛꯎ ꯅꯤꯡꯊꯧꯅ ꯏꯕꯦꯝꯃꯗꯨꯕꯨ ꯀꯤꯗꯅ ꯃꯐꯝ ꯃꯔꯥꯡ ꯈꯪꯗꯕ ꯃꯐꯝꯗꯒ ꯂꯣꯠꯈ꯭ꯔꯕ ꯖꯥꯠꯂ ꯍꯥ ꯁꯦꯂꯣꯏ ꯉꯝꯕ 이닝ꯊꯧ ꯂꯥꯟꯃꯤꯅ ꯈꯨꯔꯛ ꯍꯥꯡꯗꯕ ꯃꯊꯣꯜ ꯇꯔꯥ ꯋꯥꯡꯕ ꯀꯥꯗꯨꯗꯒꯤ ꯀꯃꯥꯏꯅ ꯀꯗꯥꯏꯗꯒꯤ ꯆꯦꯟꯗꯣꯏꯅꯣ ꯑꯩꯅ ꯉꯁꯥꯏ ꯏꯔꯣꯏ ꯃꯊꯛꯇꯒꯤ ꯃꯥꯒꯤ ꯀꯥꯗ ꯂꯩꯕꯗꯣ ꯎꯈ꯭ꯔꯕꯅꯤ ꯃꯥꯒꯤ ꯀꯥꯗ ꯑꯗꯨꯝ ꯂꯩꯔꯝꯒꯅꯤ ꯁꯅꯥꯁꯨ ꯃꯥꯒꯤ ꯀꯥꯗ ꯂꯩꯔꯝꯒꯅꯤ ꯋꯥꯡꯂꯦꯟꯒꯤ ꯐꯨꯔꯤꯠꯇꯣ ꯔꯥꯖꯀꯨꯃꯥꯔꯤꯒꯤ ꯐꯃꯨꯡꯗ ꯂꯩꯍꯧꯕꯅꯤ ꯅꯤꯡꯊꯧꯅ ꯁꯅꯥꯗꯤ ꯋꯥꯡꯂꯦꯟꯅ ꯄꯨꯔꯝꯗꯧ ꯃꯥꯜꯂꯤꯗ ꯑꯩꯗꯤ ꯁꯨꯡꯄꯨ ꯄꯨꯔꯣꯏ ꯏꯅꯤꯡꯊꯧ ꯑꯗꯨꯛ ꯌꯥꯝꯕ ꯄꯣꯝ ꯆꯟꯕ ꯕꯣꯔꯥꯗꯣ ꯃꯇꯣꯝꯇ ꯀꯃꯥꯏꯅ ꯊꯥꯡꯉ ꯄꯨꯗꯣꯏꯅꯣ ꯌꯨꯝ ꯃꯊꯛꯇꯒꯤ ꯃꯈꯥꯗ ꯊꯥꯗꯔꯛꯑꯦ ꯈꯜꯂꯣ ꯂꯥꯟꯃꯤꯅ ꯅꯥ ꯅꯦꯠꯈꯩ ꯃꯅꯤꯡ ꯃꯃꯥꯡ ꯉꯥꯛꯇꯅ ꯂꯩꯔꯒ ꯀꯃꯥꯏꯅ ꯄꯨꯗꯣꯏꯅꯣ ꯋꯥꯡꯂꯦꯟꯗꯣ ꯂꯥꯟꯃꯤ ꯈꯔꯒ ꯅꯤꯡꯊꯧꯒꯤ ꯀꯥꯗ ꯆꯪꯂꯛꯏ ꯅꯤꯡꯊꯧꯅ ꯃꯊꯣꯡ ꯆꯥꯗꯦꯕꯣ ꯏꯕꯨꯡꯉꯣ ꯅꯪꯁꯦ ꯁꯅꯥꯗꯤ ꯀꯥꯏꯗ ꯊꯝꯃꯤ ꯋꯥꯡꯂꯦꯟꯅ ꯁꯨꯡꯍꯥꯏ ꯍꯥꯏꯔꯣꯏ ꯅꯤꯡꯊꯧꯗꯣ ꯕꯤꯡ ꯂꯥꯎꯈ꯭ꯔꯦ ꯍꯩ ꯃꯁꯤ ꯐꯥꯖꯤꯜꯂꯨ ꯑꯗꯨꯛ ꯌꯥꯝꯅ ꯋꯥꯈꯜ ꯄꯤꯛꯄ ꯃꯕꯨꯛ ꯐꯠꯇꯕ ꯑꯉꯥꯡ ꯑꯩꯅ ꯄꯣꯛꯇꯦ ꯍꯥꯏꯗꯨꯅꯕꯨ ꯑꯩꯉꯣꯟꯗ ꯃꯤꯃꯥꯡ ꯇꯨꯃꯥꯡ ꯈꯪꯗꯅ ꯉꯥꯡꯅꯤꯡꯕ ꯋꯥ ꯉꯥꯡꯕ ꯑꯩꯅ ꯅꯪꯒꯤ ꯀꯔꯤ ꯋꯥꯠꯍꯜꯂꯤ ꯍꯥ ꯁꯦꯂꯣꯏ ꯉꯝꯕꯒ ꯑꯩꯒ ꯉꯁꯤ ꯃꯔꯤ ꯊꯠꯅꯔꯤꯕꯁꯦ ꯃꯁꯦ ꯅꯪꯒꯤ ꯍꯥꯛꯇꯛꯀꯤꯅꯤ ꯅꯪꯁꯨ ꯃꯁꯤ ꯈꯪꯕ ꯅꯠꯇ꯭ꯔꯥ ꯍꯥ ꯃꯁꯤꯒꯤ ꯃꯔꯝꯁꯨ ꯃꯤꯒꯤ ꯃꯃꯥꯡꯗ ꯍꯦꯛꯇ ꯍꯥꯏꯔꯛꯄ ꯃꯥꯅ ꯅꯤꯡꯊꯧꯅ ꯏꯃꯥ ꯄꯥꯝꯕꯒꯤ ꯁꯦꯅꯥꯄꯇꯤ ꯐꯝꯁꯦ ꯑꯩꯉꯣꯟꯗ ꯄꯤꯕꯅꯤ ꯍꯦꯛꯇ ꯍꯥꯏꯔꯛꯄ ꯅꯪꯕꯨ ꯁꯦꯅꯥꯄꯇꯤ ꯑꯃ ꯑꯣꯏꯕꯒꯤ ꯀꯔꯤ ꯃꯇꯤꯛ ꯃꯌꯥꯏ ꯆꯦꯜꯂꯤ ꯍꯥ ꯆꯍꯤ 5ꯒꯤ ꯑꯉꯥꯡꯒꯤ ꯋꯥꯈꯜ ꯆꯦꯟꯕ ꯅꯤꯡꯊꯧꯒꯤ ꯅꯨꯄꯤ ꯑꯅꯤꯗꯨꯅ ꯔꯥꯖꯀꯨꯃꯥꯔꯤꯗꯨ ꯄꯨꯁꯤꯜꯂꯛꯏ ꯔꯥꯖꯀꯨꯃꯥꯔꯤꯗꯨ ꯅꯤꯡꯊꯧꯒꯤ ꯃꯅꯥꯛꯇ ꯇꯞꯅ ꯆꯪꯂꯛꯏ ꯔꯥꯖꯀꯨꯃꯥꯔꯤꯅ ꯅꯤꯡꯊꯧꯗ ꯄꯥꯕꯨꯡ ꯅꯤꯡꯊꯧꯅ ꯁꯥꯎꯅ ꯀꯔꯤꯅꯣ ꯄꯥꯕꯨꯡ ꯁꯅꯥꯁꯤꯡꯗꯣ ꯑꯩꯒꯤ ꯀꯥꯡꯀꯗ ꯂꯣꯏꯅ ꯂꯩꯍꯧꯕꯅꯤ ꯅꯤꯡꯊꯧꯗꯨ ꯁꯦꯂꯣꯏ ꯉꯝꯕꯗ ꯌꯦꯡꯉꯤ ꯑꯗꯨꯒ ꯔꯥꯖꯀꯨꯃꯥꯔꯤꯗ ꯑꯩꯅ ꯅꯪꯒꯤ ꯁꯔꯨꯛ ꯈꯥꯏꯕꯤꯗꯧ ꯂꯩꯔꯕꯗꯨꯗ ꯀꯔꯤꯒꯤ ꯑꯃꯨꯛ ꯁꯅꯥꯗꯣ ꯍꯨꯔꯥꯟꯕ ꯌꯥꯎꯁꯤꯜꯂꯨꯔꯤꯕꯅꯣꯅꯦ ꯏꯕꯦꯝꯃ ꯅꯪꯕꯣ ꯔꯥꯖꯀꯨꯃꯥꯔꯤꯅ ꯁꯦꯂꯣꯏ ꯉꯝꯕꯗ ꯌꯦꯡꯂꯒ ꯑꯩꯗꯣ ꯁꯔꯨꯛ 2 ꯊꯣꯛꯅ ꯐꯪꯒꯗ꯭ꯔꯅ ꯁꯨꯝ ꯁꯦꯂꯣꯏ ꯉꯝꯕꯅ
ꯏ ꯁꯅꯥ ꯍꯨꯔꯥꯟꯕꯤ ꯔꯥꯖꯀꯨꯃꯥꯔꯤ ꯇꯥꯔꯤꯅꯦ ꯑꯗꯨꯗꯤ ꯅꯪꯗꯤ ꯍꯨꯔꯥꯟꯕꯤ ꯔꯥꯖꯀꯨꯃꯥꯔꯤ ꯅꯤꯡꯊꯧꯅ ꯁꯦꯂꯣꯏ ꯉꯝꯕ ꯍꯨꯔꯥꯟꯕꯤꯗꯨ ꯀꯧꯅꯨꯅꯦ ꯇꯥꯕ ꯅꯨꯡꯉꯥꯏꯇꯦ ꯁꯦꯂꯣꯏ ꯉꯝꯕꯗꯨ ꯇꯨꯃꯤꯟꯅ ꯂꯩ ꯅꯤꯡꯊꯧꯗꯨ ꯑꯃꯨꯛ ꯄꯥꯈꯠꯈ꯭ꯔꯦ ꯅꯤꯡꯊꯧꯅ ꯐꯥꯒꯤ ꯇꯧꯕꯅꯤꯅꯦꯍꯦ ꯑꯩꯅ ꯁꯦꯂꯣꯏ ꯉꯝꯕ ꯃꯥꯁꯦ ꯁꯅꯥ ꯍꯨꯔꯥꯟꯕꯤ ꯔꯥꯖꯀꯨꯃꯥꯔꯤꯅꯤꯅꯦ ꯁꯦꯂꯣꯏ ꯉꯝꯕꯅ ꯏꯅꯤꯡꯊꯧ ꯅꯪꯅꯗꯨ ꯍꯥꯏꯔꯒ ꯑꯩꯅ ꯁꯥꯎꯗꯧ ꯃꯤ ꯅꯠꯇꯦ ꯑꯩꯒꯤ ꯑꯄꯥꯝꯕ ꯄꯣꯠ ꯑꯍꯨꯝꯗꯣ ꯄꯤꯅꯕ ꯁꯦꯝ ꯁꯥꯔꯣ ꯑꯩ ꯍꯥꯏꯔꯛꯑꯒꯦ ꯑꯩ ꯅꯪꯒꯤ ꯑꯄꯥꯝꯕ ꯈꯪꯉꯤ ꯋꯥꯡꯂꯦꯟ ꯅꯪꯒꯤ ꯊꯥꯡꯗꯣ ꯁꯦꯅꯥꯄꯇꯤ ꯁꯦꯂꯣꯏ ꯉꯝꯕꯗ ꯊꯨꯅ ꯁꯤꯟꯅꯧ ꯂꯥꯟꯃꯤꯁꯥ ꯏꯕꯦꯝꯃ ꯔꯥꯖꯀꯨꯃꯥꯔꯤꯒꯤ ꯐꯃꯨꯡ ꯃꯈꯥꯗꯒꯤ ꯁꯅꯥꯁꯤꯡꯗꯣ ꯊꯥꯡꯖꯤꯜꯂꯣ ꯁꯅꯥꯗꯤ ꯌꯦꯞꯄꯒ ꯌꯥꯔꯣꯏꯀꯣ ꯅꯤꯡꯊꯧꯅ ꯁꯦꯂꯣꯏ ꯉꯝꯕꯗ ꯁꯦꯅꯥꯄꯇꯤ ꯐꯝꯗꯨ ꯁꯤꯟꯅꯔꯦ ꯁꯅꯥ ꯕꯣꯔꯥ ꯑꯃꯁꯨ ꯄꯤꯔꯦ ꯅꯤꯡꯊꯧꯅ ꯁꯦꯂꯣꯏ ꯉꯝꯕꯗ ꯑꯃꯅ ꯀꯔꯤꯅꯣ ꯁꯦꯂꯣꯏ ꯉꯝꯕꯅ ꯅꯆꯥꯅꯨꯄꯤ ꯋꯥꯠꯂꯤ ꯃꯌꯥꯝꯅ ꯇꯨꯃꯤꯟ ꯂꯩꯅꯩ ꯅꯤꯡꯊꯧꯅ ꯁꯦꯂꯣꯏ ꯉꯝꯕꯗ ꯈꯗ꯭ꯔꯛ ꯃꯄꯤ ꯀꯔꯤꯅꯣꯅꯦ ꯅꯪꯅ ꯍꯥꯏꯔꯤꯕꯗꯨꯕꯣ ꯔꯥꯖꯀꯨꯃꯥꯔꯤꯅ ꯃꯄꯥ ꯅꯤꯡꯊꯧꯗ ꯃꯤꯅ ꯄꯣꯠ ꯋꯥꯠꯂꯤ ꯍꯥꯏꯔꯗꯤ ꯀꯣꯛꯄꯤꯌꯨ ꯌꯥꯗ꯭ꯔꯣ ꯏꯀꯥꯏꯗ꯭ꯔꯣ ꯃꯤꯅ ꯄꯥꯝꯃꯦ ꯍꯥꯏꯔꯗꯤ ꯁꯠꯄꯤꯈꯤꯗꯧꯕ ꯅꯤꯡꯊꯧ ꯋꯥ ꯉꯥꯛꯇꯕꯁꯤꯗꯤ ꯐꯔꯦ ꯏꯆꯥꯅꯨꯄꯤꯁꯤꯃꯁꯨ ꯍꯥꯞꯄꯤꯔꯦ ꯁꯦꯂꯣꯏ ꯉꯝꯕ ꯁꯤꯅꯅꯤ ꯑꯩꯅ ꯅꯪꯕꯨ ꯈꯗ꯭ꯔꯛ ꯃꯄꯤꯑꯅ ꯃꯤꯡ ꯊꯣꯜꯂꯤꯕꯁꯤ ꯃꯌꯥꯝꯗꯨ ꯋꯥ ꯂꯥꯎꯅ ꯅꯣꯛꯃꯤꯟꯅꯩ ꯈꯗ꯭ꯔꯛ ꯃꯄꯤ ꯁꯦꯂꯣꯏ ꯉꯝꯕꯅ ꯁꯅꯥꯗꯨ ꯌꯥꯝ ꯂꯥꯏꯅ ꯄꯨꯊꯣꯛꯍꯜꯂꯒ ꯁꯦꯅꯥꯄꯇꯤ ꯐꯝ ꯁꯅꯥ ꯑꯃꯗꯤ ꯔꯥꯖꯀꯨꯃꯥꯔꯤꯗꯨ ꯂꯥꯏꯅ ꯐꯪꯂꯝꯃꯤ ꯑꯁꯨꯝꯅ ꯁꯦꯂꯣꯏ ꯉꯝꯕꯅ ꯔꯥꯖꯀꯨꯃꯥꯔꯤꯗꯨ ꯂꯧꯔꯒ ꯅꯨꯡꯉꯥꯏ ꯌꯥꯏꯐꯅ ꯄꯥꯟꯈꯤꯔꯝꯃꯤ